ꯍꯦꯜꯂꯣ ꯒꯥꯏꯁ, ꯒꯨꯗ ꯏꯚꯤꯅꯤꯡ ꯃꯌꯥꯝ꯫ ꯅꯨꯡꯗꯥꯡꯒꯤ ꯄꯨꯡ ꯀꯌꯥ ꯌꯧꯔꯦ? 9ꯒ ꯃꯤꯅꯤꯠ 2 ꯌꯧꯔꯦ꯫ ꯄꯨꯡ 9ꯗꯅꯤ ꯀ꯭ꯂꯥꯁ ꯁꯦꯗꯨꯜ ꯊꯝꯕꯁꯦ꯫ ꯑꯗꯣ ꯃꯌꯥꯝ ꯂꯥꯏꯚ ꯂꯥꯛꯅꯔꯣ ꯍꯧꯖꯤꯛ꯫ ꯉꯁꯤ ꯑꯩꯈꯣꯏꯅ ꯇꯧꯒꯗꯕ ꯀ꯭ꯂꯥꯁ ꯑꯁꯤ ꯖꯦꯅꯔꯦꯜ ꯁꯥꯏꯟꯁ, ꯐꯤꯖꯤꯛꯁꯇꯤ ꯌꯥꯎꯗ꯭ꯔꯦꯀꯣ, ꯀꯦꯃꯤꯁꯇ꯭ꯔꯤꯒ ꯕꯥꯏꯑꯣꯂꯣꯖꯤꯒ ꯑꯅꯤꯁꯤꯗꯒꯤ ꯃꯔꯨꯑꯣꯏꯕ ꯀꯣꯏꯁꯟ 30 ꯇꯧꯒꯅꯤ꯫ ꯑꯗꯣ ꯃꯌꯥꯝ ꯂꯥꯏꯚ ꯂꯥꯛꯅꯔꯣ꯫ ꯃꯤ ꯑꯇꯩꯗꯤ DHS, DMEꯒꯤ ꯑꯦꯛꯖꯥꯝ ꯊꯥꯒꯗꯕꯁꯤꯡ, ꯑꯁꯥꯝ ꯄꯨꯂꯤꯁꯇꯁꯨ ꯁꯥꯏꯟꯁꯀꯤ ꯀꯣꯏꯁꯟ ꯁꯨꯝ ꯂꯥꯛꯀꯅꯤ, DMEꯗꯁꯨ ꯂꯥꯛꯀꯅꯤ꯫ ꯑꯗꯨꯅꯀꯣ, ꯆꯦꯅꯦꯜꯗꯣ, ꯋꯥꯂꯩꯀꯨꯝ ꯑꯁꯂꯥꯝ, ꯁꯕꯁꯀ꯭ꯔꯥꯏꯕ ꯇꯧꯔꯒ ꯕꯦꯜ ꯑꯥꯏꯀꯟꯗꯣ ꯅꯝꯃꯒ ꯊꯝꯃꯨ꯫ ꯑꯗꯨ ꯑꯣꯏꯔꯒꯗꯤ ꯀ꯭ꯂꯥꯁꯀꯤ ꯇꯥꯏꯃꯤꯡ ꯊꯝꯃꯤꯗꯣ ꯑꯗꯨꯒ ꯅꯣꯇꯤꯐꯤꯀꯦꯁꯟ ꯑꯣꯇꯣꯃꯦꯇꯤꯛ ꯂꯥꯛꯀꯅꯦꯕꯀꯣ꯫ ꯆꯦꯅꯦꯜ ꯁꯕꯁꯀ꯭ꯔꯥꯏꯕ ꯇꯧꯕꯗꯨꯅ ꯅꯪꯒꯤ ꯀꯩꯁꯨ ꯑꯃꯥꯡꯕ ꯑꯣꯏꯗꯕꯅꯤ꯫ ꯑꯩꯈꯣꯏꯁꯨ ꯆꯦꯅꯦꯜ ꯃꯌꯥꯝ ꯑꯃ, ꯌꯦꯡꯅꯤꯡꯕ ꯆꯦꯅꯦꯜ ꯃꯌꯥꯝ ꯑꯃ ꯁꯕꯁꯀ꯭ꯔꯥꯏꯕ ꯇꯧꯔ ꯊꯝꯃꯦꯕ, ꯄꯩꯁꯥ ꯇꯤꯡꯗꯦꯕ꯫ GDꯒꯤꯁꯨ ꯀ꯭ꯂꯥꯁ ꯇꯧꯅꯤ꯫ GDꯒꯤꯁꯨ ꯃꯔꯥꯊꯣꯟ ꯑꯣꯏꯅ ꯑꯩ ꯄꯨꯔꯛꯂꯒꯦ꯫ ꯍꯤꯁꯇ꯭ꯔꯤ, ꯍꯥꯏꯗꯤ GKꯒꯤ ꯑꯣꯏꯅ ꯀꯝꯄ꯭ꯂꯤꯠ, ꯖꯦꯅꯔꯦꯜ ꯁ꯭ꯇꯗꯤꯁꯀꯤ ꯀꯝꯄ꯭ꯂꯤꯠ ꯑꯣꯏꯅ ꯀ꯭ꯂꯥꯁ ꯑꯃ ꯀꯣ, ꯑꯗꯒꯤ ꯁꯥꯏꯟꯁꯀꯤ ꯁꯦꯛꯁꯟꯒꯤꯁꯨ ꯀ꯭ꯂꯥꯁ ꯑꯃ ꯑꯗꯨꯃꯥꯏꯅ ꯑꯩ ꯄꯨꯔꯛꯀꯦ꯫ GDꯒꯤꯁꯨ ꯇꯧꯅꯤ꯫ ꯇꯧꯕꯇꯕꯨ ꯑꯥꯐꯇꯔ 2 ꯇꯨ 3 ꯗꯦꯖ, ꯅꯨꯃꯤꯠ ꯅꯤꯅꯤ ꯅꯠꯇ꯭ꯔꯒ ꯍꯨꯝꯅꯤ ꯃꯇꯨꯡꯗ ꯇꯧꯅꯦꯕ꯫ ꯀꯔꯤꯒꯤꯅꯣꯗ ꯀꯣꯏꯁꯟ ꯌꯥꯝꯒꯅꯦꯕ, ꯃꯔꯥꯊꯣꯟ ꯀ꯭ꯂꯥꯁꯅꯤ ꯇꯧꯗꯣꯔꯤꯁꯦ꯫ ꯏꯝꯄꯣꯔꯇꯦꯟ ꯑꯣꯏꯕ ꯑꯦꯛꯁꯄꯦꯛꯇꯦꯠ ꯀꯣꯏꯁꯟꯁ ꯃꯌꯥꯝ ꯑꯃ ꯄꯨꯔ ꯂꯥꯛꯀꯦ, ꯑꯗꯨꯒ ꯃꯔꯥꯊꯣꯟ ꯑꯣꯏꯅ ꯑꯃꯨꯛꯇ ꯇꯧꯁꯤ꯫ ꯄꯨꯡ 5-6 ꯀ꯭ꯂꯥꯁ ꯀꯟꯇꯤꯅ꯭ꯌꯨ ꯇꯧꯕ ꯀꯔꯤꯝ ꯄ꯭ꯔꯣꯕ꯭ꯂꯦꯝ ꯂꯩꯇꯦꯕ ꯑꯩꯉꯣꯟꯗꯀꯣ꯫ ꯇꯧꯔ ꯂꯣꯏꯔꯦ꯫ ꯋꯥꯂꯩꯀꯨꯝ ꯑꯁꯂꯥꯝ꯫ ꯃꯌꯥꯝ ꯂꯥꯛꯅꯔꯣ꯫ ꯅꯨꯡꯗꯥꯡꯒꯤ ꯄꯨꯡ 9 ꯍꯥꯏꯔꯤꯁꯤꯗꯤ ꯆꯥꯕ ꯊꯛꯄ ꯂꯣꯏꯅꯕ ꯃꯇꯝꯅꯤ꯫ ꯍꯧꯖꯤꯛ ꯂꯥꯏꯔꯤꯛ ꯄꯥꯕꯒꯤ ꯃꯦꯟ ꯃꯔꯨꯑꯣꯏꯕ ꯃꯇꯝꯗꯨꯅꯦꯕꯀꯣ꯫ ꯑꯗꯨꯅ ꯉꯥꯏꯍꯥꯛ ꯁꯤꯒ ꯌꯨꯇ꯭ꯌꯨꯕꯇ ꯂꯥꯏꯔꯤꯛ ꯄꯥꯔꯣ, ꯑꯗꯨꯗꯒꯤ ꯑꯃꯨꯛ ꯂꯣꯏꯔ ꯑꯃꯨꯛ ꯄꯥꯊꯣꯛꯑꯣ, ꯅꯌꯨꯝꯗ ꯐꯝꯃꯒ ꯕ꯭ꯂꯥꯡꯀꯦꯠ ꯁꯨꯞꯆꯜꯂꯒ꯫ ꯑꯩꯈꯣꯏꯗꯤ ꯆꯥꯛ ꯐꯥꯎꯕ ꯊꯣꯡꯗ꯭ꯔꯤ, ꯅꯣꯏ ꯇꯨꯝꯕ ꯌꯧꯅꯔꯕꯣ? ꯑꯩꯈꯣꯏ ꯆꯥꯛꯀ ꯆꯥꯗ꯭ꯔꯤꯕ, ꯑꯩꯈꯣꯏ ꯆꯥꯛ ꯆꯥꯕ ꯊꯦꯡꯉꯤ, ꯄꯨꯡ 10, 11 ꯑꯗꯨꯃꯥꯏꯅ ꯇꯥꯏ꯫ ꯇꯨꯝꯕꯁꯨ ꯊꯦꯡꯉꯤ, ꯁꯨꯝ ꯄꯨꯡ 2-3 ꯌꯧꯏ꯫ ꯐꯔꯦ, ꯑꯗꯨꯗꯤ ꯑꯩꯈꯣꯏ ꯍꯧꯔꯁꯤꯀꯣ꯫ ꯃꯌꯥꯝ ꯁꯨꯝ ꯂꯥꯛꯆꯅꯤ, ꯀ꯭ꯂꯥꯁꯁꯦ ꯁꯨꯝ ꯗꯦꯂꯤ ꯇꯧꯔꯗꯤ ꯁꯨꯝ ꯂꯥꯛꯀꯅꯦꯕꯀꯣ꯫ ꯗꯦꯂꯤ ꯍꯟꯗꯛꯁꯦ ꯔꯤꯒꯨꯂꯔ ꯑꯣꯏꯕ ꯉꯝꯗ꯭ꯔꯦ, ꯕꯠ ꯁꯟꯗꯦꯗꯒꯤꯗꯤ ꯁꯨꯝ ꯔꯤꯒꯨꯂꯔ ꯑꯣꯏꯅ ꯀ꯭ꯂꯥꯁ ꯇꯧꯅꯤ꯫ ꯗꯦꯂꯤ ꯀ꯭ꯂꯥꯁ ꯑꯃ ꯅꯠꯇ꯭ꯔꯒ ꯑꯅꯤ ꯑꯗꯨꯃꯥꯏꯅ ꯇꯧꯅꯤ꯫ GDꯒꯤꯁꯨ ꯀ꯭ꯂꯥꯁ ꯇꯧꯅꯤ꯫ ꯌꯥꯔꯦꯀꯣ? ꯑꯗꯨꯗꯤ ꯍꯧꯔꯁꯤ꯫ ꯀꯔꯤ ꯂꯝꯗꯩꯅꯣ ꯁꯥꯔꯁꯦ? ꯑꯩ ꯀꯁꯥꯔꯗꯒꯤꯅꯤ, ꯀꯁꯥꯔꯒꯤ ꯁꯨꯅꯥꯏ ꯍꯥꯏꯔꯤꯕ ꯃꯐꯝꯗꯣ ꯑꯗꯨꯗꯒꯤꯅꯤ꯫ ꯗꯤꯜꯂꯤ, ꯗꯤ ꯃꯉꯥꯡꯁ꯫ ꯑꯗꯨꯗꯤ ꯑꯩꯈꯣꯏ ꯍꯧꯅꯕ ꯇꯧꯔꯁꯤ꯫ ꯁꯤ ꯂꯩꯔꯦ ꯑꯍꯥꯟꯕ ꯀꯣꯏꯁꯟ ꯀꯣ꯫ Pituitary gland is located in ꯍꯥꯏꯕ꯫ ꯄꯤꯇꯨꯏꯇꯔꯤ ꯒ꯭ꯂꯦꯟꯁꯦ ꯀꯗꯥꯏꯗ ꯂꯩ ꯍꯥꯏ? ꯎꯗꯕ ꯀꯨꯏꯔꯦ꯫ ꯍꯣꯏ, ꯆꯨꯝꯃꯤ, ꯑꯩ ꯀꯨꯏꯔꯦ ꯑꯩ ꯀ꯭ꯂꯥꯁ ꯇꯧꯗꯕꯁꯤꯀꯣ꯫ ꯃꯁꯥ ꯈꯔ ꯉꯝꯃꯨꯗꯦ, ꯑꯩꯈꯣꯏ ꯏꯃꯥꯗꯣ ꯃꯁꯥ ꯈꯔ ꯉꯝꯃꯨꯗ꯭ꯔꯦ, ꯑꯗꯨꯅ ꯑꯩ ꯍꯣꯁꯄꯤꯇꯥꯜꯗ ꯂꯩꯕ ꯑꯃ ꯑꯃ ꯇꯧꯕ, ꯑꯗꯨꯅ ꯈꯤꯇꯪ ꯄ꯭ꯔꯣꯕ꯭ꯂꯦꯝ ꯑꯣꯏꯔꯨꯔꯦ꯫ ꯑꯗꯨꯅ ꯑꯩ ꯍꯟꯗꯛꯁꯦ ꯈꯔꯅꯤꯁꯦ, ꯊꯥ 2-3ꯃꯨꯛꯁꯦ ꯌꯨꯇ꯭ꯌꯨꯕꯇ ꯀ꯭ꯂꯥꯁ ꯇꯧꯗꯦ꯫ ꯃꯊꯪꯗꯤ ꯁꯨꯝ ꯀꯟꯇꯤꯅ꯭ꯌꯨ ꯑꯣꯏꯅ ꯍꯌꯦꯡ ꯁꯟꯗꯦ, ꯍꯌꯦꯡꯗꯤ ꯀ꯭ꯂꯥꯁ ꯇꯧꯔꯣꯏꯕ, ꯍꯌꯦꯡ ꯑꯩꯈꯣꯏꯒꯤ ꯏꯆꯟꯅꯨꯄꯤꯁꯤꯡꯒꯤ ꯂꯨꯍꯣꯡꯕ ꯑꯃ ꯂꯩ꯫ ꯑꯗꯨꯅ ꯍꯌꯦꯡꯁꯤꯗꯤ ꯀ꯭ꯂꯥꯁ ꯇꯧꯔꯔꯣꯏ꯫ ꯁꯟꯗꯦ ꯃꯦꯠꯁꯀꯤ ꯀ꯭ꯂꯥꯁ ꯇꯧꯅꯤ, ꯑꯁꯥꯝ ꯄꯨꯂꯤꯁ, ꯑꯗꯒꯤ DMEꯒꯤ꯫ ꯃꯟꯗꯦ, ꯇ꯭ꯌꯨꯁꯗꯦ, ꯋꯦꯠꯅꯁꯗꯦ ꯑꯗꯨꯃꯥꯏꯅ GDꯒꯤ ꯃꯔꯥꯊꯣꯟ ꯑꯃ ꯂꯩꯅꯤꯀꯣ꯫ ꯑꯗꯨ ꯁꯨꯝ ꯑꯩ ꯁ꯭ꯇꯦꯇꯁꯇ, ꯑꯗꯒꯤ ꯌꯨꯇ꯭ꯌꯨꯕꯀꯤ ꯀꯝꯃ꯭ꯌꯨꯅꯤꯇꯤꯗ ꯁꯨꯝ ꯍꯥꯞꯂꯛꯀꯦ, ꯅꯠꯇ꯭ꯔꯒ ꯁꯣꯔꯠ ꯚꯤꯗꯤꯑꯣꯗ ꯑꯣꯏꯔꯁꯨ ꯍꯥꯞꯂꯛꯀꯦ꯫ ꯑꯗꯨꯒ ꯃꯌꯥꯝ ꯂꯥꯏꯚ ꯂꯥꯛꯑꯣ, ꯌꯦꯡꯉꯨ, ꯀꯥꯟꯅꯕ ꯃꯌꯥꯝ ꯐꯪꯒꯅꯤ꯫ ꯑꯦꯛꯖꯥꯝꯁꯨ ꯍꯧꯖꯤꯛ ꯍꯧꯖꯤꯛ ꯇꯧꯔꯤꯕ ꯑꯦꯛꯖꯥꯝ ꯀꯣ꯫ ꯒ꯭ꯂꯦꯟ ꯍꯥꯏꯕꯗꯤ ꯈꯪꯕ꯭ꯔꯥ? ꯒ꯭ꯂꯦꯟ ꯍꯥꯏꯗꯤ ꯀꯩꯅꯣ? ꯑꯣꯔꯒꯥꯟ ꯑꯃꯈꯛꯅꯦꯕ꯫ ꯃꯁꯤꯒꯤ ꯑꯣꯔꯒꯥꯟꯁꯤꯅ ꯀꯔꯤ ꯊꯕꯛ ꯇꯧꯏ? ꯑꯩꯈꯣꯏꯒꯤ ꯍꯣꯔꯃꯣꯟꯁ, ꯑꯗꯩ ꯃꯁꯤꯒꯤ ꯑꯣꯔꯒꯥꯟꯁꯤꯅ ꯑꯩꯈꯣꯏꯒꯤ ꯃꯤꯠꯀꯤ ꯄꯤ, ꯑꯗꯒꯤ ꯍꯨꯃꯥꯡ, ꯑꯗꯒꯤ ꯍꯣꯔꯃꯣꯟꯁꯇꯒꯤ ꯁꯕꯁꯇꯦꯟꯁ ꯈꯔ ꯄ꯭ꯔꯗ꯭ꯌꯨꯁ ꯑꯃꯁꯨꯡ ꯔꯤꯂꯤꯁ ꯇꯧꯋꯦꯕꯀꯣ, ꯗꯥꯏꯖꯦꯁꯇꯤꯚ ꯖꯨꯏꯁ ꯑꯁꯤꯅꯆꯤꯡꯕ꯫ ꯒ꯭ꯌꯥꯟ ꯇꯥꯕ꯭ꯔꯥ? ꯍꯣꯔꯃꯣꯟ, ꯑꯗꯒꯤ ꯁ꯭ꯋꯦꯠ, ꯑꯗꯒꯤ ꯇꯤꯌꯔꯁ ꯍꯥꯏꯗꯤ ꯃꯤꯠꯀꯤ ꯄꯤ, ꯗꯥꯏꯖꯦꯁꯇꯤꯚ ꯖꯨꯏꯁ ꯂꯩꯔꯦ, ꯑꯗꯒꯤ ꯁꯦꯂꯥꯏꯚꯥ ꯍꯥꯏꯕꯗꯤ ꯇꯤꯟ ꯍꯥꯏꯕ ꯁꯤꯁꯤꯡꯁꯤ ꯄ꯭ꯔꯗ꯭ꯌꯨꯁ ꯇꯧꯋꯤ, ꯄ꯭ꯔꯗ꯭ꯌꯨꯁ ꯑꯃꯁꯨꯡ ꯔꯤꯂꯤꯁ ꯇꯧꯋꯤ꯫ ꯃꯗꯨ ꯒ꯭ꯂꯦꯟ ꯀꯧꯋꯦꯕꯀꯣ꯫ ꯁꯤ ꯕꯥꯏꯑꯣꯂꯣꯖꯤꯒꯤꯅꯤ꯫ ꯑꯗꯨ ꯄꯤꯇꯨꯏꯇꯔꯤ ꯒ꯭ꯂꯦꯟꯁꯤ ꯀꯗꯥꯏꯗ ꯂꯩ? ꯄꯤꯇꯨꯏꯇꯔꯤ ꯒ꯭ꯂꯦꯟꯁꯤ ꯕ꯭ꯔꯦꯟꯗ ꯂꯩꯌꯦꯕꯀꯣ, ꯕ꯭ꯔꯦꯟꯗ ꯌꯥꯎꯔꯤ꯫ ꯃꯁꯤ ꯑꯟꯁꯔꯗ ꯑꯣꯏꯗꯤ ꯑꯩꯈꯣꯏ ꯁꯤ ꯀꯔꯤ ꯑꯣꯏꯔꯅꯤ? ꯑꯣꯞꯁꯟ ꯅꯝꯕꯔ ꯑꯦꯁꯤ ꯃꯁꯤꯅ ꯑꯟꯁꯔ ꯑꯣꯏꯔꯦ꯫ ꯃꯊꯪ ꯀꯣꯏꯁꯟ ꯆꯠꯂꯁꯤ꯫ Which of the following is a female sex hormoneꯁꯦ, ꯑꯩꯈꯣꯏ ꯐꯤꯃꯦꯜ ꯁꯦꯛꯁ ꯍꯣꯔꯃꯣꯟꯁꯦ ꯀꯔꯝ ꯀꯔꯝꯕꯅꯣ? Oestrogen, androgen, oxytocin, insulin. Answer ꯀꯔꯤ ꯑꯣꯏꯅꯤ? ꯁꯤꯒ ꯉꯥꯏꯈꯣ, ꯁꯤꯒꯤꯁꯤ not a female sex hormones ꯍꯥꯏꯔꯒ ꯑꯣꯏꯔꯝꯒꯅꯤꯀꯣ꯫ ꯁꯤꯒꯤꯁꯤ, ꯁꯤꯒꯤ ꯑꯃꯨꯛ ꯐꯤꯃꯦꯜ ꯁꯦꯛꯁ ꯍꯣꯔꯃꯣꯟꯁꯤꯒ ꯑꯦꯁꯇ꯭ꯔꯣꯖꯦꯟ, ꯑꯦꯟꯗ꯭ꯔꯣꯖꯦꯟ, ꯑꯣꯛꯁꯤꯇꯣꯁꯤꯟ, ꯁꯤꯁꯤꯡꯁꯤ ꯂꯣꯏꯅ ꯐꯤꯃꯦꯜ ꯁꯦꯛꯁ ꯍꯣꯔꯃꯣꯟꯁꯅꯤ꯫ ꯑꯗꯣ ꯁꯤꯒꯤꯁꯤ ꯏꯟꯁꯨꯂꯤꯟꯁꯤꯗꯤ ꯀꯩꯅꯣꯅꯦꯕ, ꯏꯟꯁꯨꯂꯤꯟꯁꯤꯅ ꯔꯤꯒꯨꯂꯦꯠ ꯕ꯭ꯂꯗ ꯁꯨꯒꯔꯅꯦꯕꯀꯣ꯫ ꯁꯤꯒ ꯁꯤ ꯀꯣꯏꯁꯟꯁꯦ ꯀꯣ, which of the following is a female sex hormone? ꯁꯤ ꯑꯦꯁꯇ꯭ꯔꯣꯖꯦꯟꯁꯤꯁꯨ ꯐꯤꯃꯦꯜ ꯁꯦꯛꯁ ꯍꯣꯔꯃꯣꯟꯁꯅꯦꯕꯀꯣ, ꯑꯦꯟꯗ꯭ꯔꯣꯖꯦꯟꯁꯨꯅꯤ, ꯑꯣꯛꯁꯤꯇꯣꯁꯤꯟꯁꯨꯅꯦꯕ, ꯏꯟꯁꯨꯂꯤꯟꯁꯤ ꯅꯠꯇꯦꯕ꯫ ꯑꯗꯨꯑꯣꯏꯗꯤ ꯁꯤꯒꯤꯁꯤꯒ is note ꯑꯦ ꯍꯥꯏꯅ ꯍꯥꯏꯔꯣ, ꯁꯤꯒ ꯀꯣꯏꯁꯟꯁꯤꯒ is not a female sex hormones ꯍꯥꯏꯅ ꯍꯥꯏꯔꯒꯦꯀꯣ꯫ ꯒ꯭ꯌꯥꯟ ꯇꯥꯕ꯭ꯔꯥ? ꯀꯣꯏꯁꯟ ꯏꯕ ꯁꯣꯏꯕꯅꯦꯕꯀꯣ꯫ ꯑꯗꯨꯅ ꯁꯤꯒꯤꯁꯦ ꯏꯟꯁꯨꯂꯤꯟꯁꯤ ꯑꯣꯏꯔꯅꯤ, not a female sex hormone. Hormone ꯍꯥꯏꯁꯤ ꯀꯩꯅꯣ? ꯑꯩꯈꯣꯏꯒꯤ ꯀꯦꯃꯤꯀꯦꯜ ꯃꯦꯁꯦꯟꯖꯔꯅꯤ꯫ ꯑꯩꯈꯣꯏꯅ ꯅꯣꯛꯂꯤꯕ, ꯀꯞꯂꯤꯕ, ꯍꯔꯥꯎꯔꯤꯕ, ꯁꯤ ꯄꯨꯝꯅꯃꯛꯁꯦ ꯍꯣꯔꯃꯣꯟꯗꯒꯤꯅꯤ, ꯍꯣꯔꯃꯣꯟꯗꯒꯤ ꯑꯣꯏꯔꯤꯕ ꯉꯥꯛꯇꯅꯦꯕꯀꯣ꯫ ꯑꯗꯨꯅ ꯁꯤ ꯑꯟꯁꯔꯁꯤ ꯀꯔꯤ ꯑꯣꯏꯔꯅꯤ? ꯏꯟꯁꯨꯂꯤꯟꯁꯦ ꯐꯤꯃꯦꯜ ꯁꯦꯛꯁ ꯍꯣꯔꯃꯣꯟꯁ ꯅꯠꯇꯦꯕ꯫ ꯏꯟꯁꯨꯂꯤꯟꯁꯤ ꯊꯕꯛꯁꯦ ꯀꯩꯅꯣ? Regulate blood sugar, blood ꯁꯨꯒꯔꯁꯦ ꯔꯤꯒꯨꯂꯦꯠ ꯇꯧꯕꯁꯤ ꯏꯟꯁꯨꯂꯤꯟꯒꯤ ꯊꯕꯛꯅꯤ꯫ Typhoid fever is caused by, ꯑꯍꯨꯝꯁꯨꯕ ꯀꯣꯏꯁꯟꯁꯤꯒ ꯂꯩꯔꯦ꯫ ꯑꯍꯨꯝꯁꯨꯕ ꯀꯣꯏꯁꯟ ꯍꯥꯏꯔꯛꯑꯣ ꯌꯦꯡꯁꯤ꯫ ꯇꯥꯏꯐꯣꯏꯗꯁꯦ ꯑꯩꯈꯣꯏꯅ ꯇꯥꯏꯐꯣꯏꯗ, ꯇꯥꯏꯐꯣꯏꯗ ꯍꯥꯏꯅ ꯍꯥꯏꯗ꯭ꯔꯣ? ꯇꯥꯏꯐꯣꯏꯗ ꯑꯅꯥꯕꯗꯣ ꯀꯔꯤꯅꯣ ꯑꯣꯏꯕꯅꯣ? ꯚꯥꯏꯔꯁꯅꯔꯥ, ꯕꯦꯛꯇꯦꯔꯤꯌꯥꯔꯥ, ꯐꯪꯒꯁꯂꯥ, ꯑꯦꯂꯔꯖꯤꯔꯥ, ꯀꯔꯤꯅꯣ ꯑꯣꯏꯍꯟꯕꯅꯣ? ꯑꯟꯁꯔ ꯀꯔꯤ ꯑꯣꯏꯅꯤ? ꯁꯤꯒꯤ ꯑꯟꯁꯔꯗꯤ ꯇꯥꯏꯐꯣꯏꯗꯁꯤꯀꯣ꯫ ꯇꯥꯏꯐꯣꯏꯗꯁꯤ ꯀꯔꯤꯅ ꯑꯣꯏꯍꯟꯕꯅꯣ? ꯕꯦꯛꯇꯦꯔꯤꯌꯥꯅ ꯑꯣꯏꯍꯟꯕꯅꯤꯀꯣ꯫ ꯐꯪꯒꯁꯅ ꯅꯠꯇꯦ, ꯑꯣꯞꯁꯟ ꯅꯝꯕꯔ ꯁꯤ ꯅꯠꯇꯦ, ꯕꯦꯛꯇꯦꯔꯤꯌꯥꯅꯤ꯫ ꯑꯜꯐꯥꯁ ꯈꯥꯟꯁꯨ ꯌꯥꯎꯔꯝꯃꯤꯀꯣ꯫ Which of the following group is universal recipient? ꯀꯔꯝꯕ ꯕ꯭ꯂꯗ ꯒ꯭ꯔꯨꯞꯁꯦ ꯌꯨꯅꯤꯚꯔꯁꯦꯜ ꯔꯤꯁꯤꯄꯤꯌꯦꯟꯠꯅꯣ? ꯕ꯭ꯂꯗꯇꯤ ꯌꯦꯡꯉꯣ, ꯕ꯭ꯂꯗ ꯒ꯭ꯔꯨꯞ ꯀꯔꯤ ꯀꯔꯤꯅꯣ ꯂꯩꯔꯤꯁꯤ? A ꯂꯩꯔꯦ, B ꯂꯩꯔꯦ, O ꯂꯩꯔꯦ, AB ꯂꯩꯔꯦꯕꯀꯣ꯫ ꯑꯗꯨꯒ ꯁꯤꯒ ꯍꯥꯏꯔꯤꯁꯤꯅ ꯌꯨꯅꯤꯚꯔꯁꯦꯜ ꯔꯤꯁꯤꯄꯤꯌꯦꯟꯠꯁꯤ ꯀꯔꯝꯕꯅꯣ ꯍꯥꯏ? ꯁꯤꯒ ꯑꯟꯁꯔ ꯀꯔꯤ ꯑꯣꯏꯅꯤ? ꯕ꯭ꯂꯗ ꯒ꯭ꯔꯨꯞꯇ ꯀꯔꯝꯕ ꯌꯨꯅꯤꯚꯔꯁꯦꯜ ꯔꯤꯁꯤꯄꯤꯌꯦꯟꯠꯅꯣ? ABꯁꯤ ꯌꯨꯅꯤꯚꯔꯁꯦꯜ ꯔꯤꯁꯤꯄꯤꯌꯦꯟꯠꯅꯦꯕꯀꯣ꯫ A blood ꯒ꯭ꯔꯨꯞꯇꯤ A, B, ꯑꯗꯨ ꯃꯊꯪꯗ AB, O ꯂꯩꯔꯦ꯫ Aꯗꯁꯨ A positive, negative ꯍꯥꯏꯅ ꯂꯩꯗꯅ, ꯑꯗꯨꯃꯥꯏꯅ ꯏꯁꯥ ꯏꯁꯥꯒꯤꯁꯨ ꯑꯩꯈꯣꯏ ꯕ꯭ꯂꯗ ꯒ꯭ꯔꯨꯞ ꯇꯦꯁ ꯇꯧꯗ꯭ꯔꯣ? ꯇꯧꯋꯦꯕꯀꯣ꯫ ꯑꯗꯨꯅ ꯑꯣꯞꯁꯟ ꯅꯝꯕꯔ ꯁꯤꯁꯦ, ABꯁꯦ, ꯃꯁꯤꯅ ꯑꯟꯁꯔ ꯑꯣꯏꯔꯦ꯫ ꯃꯊꯪ ꯑꯃꯨꯛ ꯌꯦꯡꯉꯁꯤ, ꯃꯉꯥꯁꯨꯕ ꯀꯣꯏꯁꯟ, Who discovered cholera germs? Cholera ꯃꯍꯤꯛꯁꯤ ꯀꯅꯥꯅ ꯄꯨꯊꯣꯛꯂꯝꯕꯅꯣ? ꯔꯣꯕꯔꯠ ꯀꯣꯆ, ꯔꯤꯟꯂꯦꯅꯤꯛ ꯂꯩꯔꯦ, ꯑꯗꯩ ꯃꯊꯪꯗ ꯗ꯭ꯔꯦꯁꯔ, ꯍꯥꯟꯁꯦꯟ꯫ ꯁꯤ ꯀꯔꯤ ꯑꯣꯏꯅꯤ ꯑꯟꯁꯔ? This cholera ꯖꯥꯔꯝꯁꯦꯀꯣ, ꯀꯣꯂꯦꯔꯥ ꯃꯍꯤꯛꯁꯦ ꯀꯅꯥꯅ ꯄꯨꯊꯣꯛꯂꯝꯕꯅꯣ? ꯔꯣꯕꯔꯠ ꯀꯣꯆ ꯍꯥꯏꯔꯤꯗꯣ ꯑꯗꯨꯅ ꯄꯨꯊꯣꯛꯂꯝꯕꯅꯦꯕꯀꯣ꯫ ꯑꯟꯁꯔꯁꯤ ꯀꯔꯤ ꯑꯣꯏꯔꯅꯤ? ꯑꯣꯞꯁꯟ ꯅꯝꯕꯔ ꯑꯦꯁꯦ, ꯃꯁꯤꯅ ꯑꯟꯁꯔ ꯑꯣꯏꯔꯦ꯫ DMEꯗꯗꯤ ꯁꯤꯒꯨꯝꯕ ꯀꯣꯏꯁꯟ ꯂꯥꯛꯄꯅꯦꯕꯀꯣ, ꯂꯥꯛꯀꯅꯤ ꯁꯣꯏꯗꯅ, ꯍꯌꯦꯡ ꯑꯦꯛꯖꯥꯝꯗꯁꯨ ꯀꯃꯟ ꯐꯪꯒꯅꯤ꯫ ꯑꯗꯣ ꯁꯤ ꯑꯩꯅ ꯇꯧꯔꯤꯁꯤꯡꯁꯦ ꯂꯣꯏꯅ SSCꯒꯤ ꯄ꯭ꯔꯤꯚꯤꯌꯁ ꯌꯔ ꯀꯣꯏꯁꯟ ꯉꯥꯛꯇꯅꯤ, ꯑꯗꯨ DMEꯒꯤꯗꯤ ꯌꯥꯝ ꯏꯝꯄꯣꯔꯇꯦꯟꯅꯤ꯫ ꯃꯊꯪ ꯀꯣꯏꯁꯟ ꯌꯦꯡꯁꯤ꯫ Night blindness results from the deficiency of ꯍꯥꯏꯕꯗꯤ ꯅꯨꯡꯗꯥꯡꯗ ꯃꯤꯠ ꯎꯗꯕꯁꯦ ꯀꯔꯝꯕ ꯚꯤꯇꯥꯃꯤꯟ ꯋꯥꯠꯄꯅ ꯃꯔꯝ ꯑꯣꯏꯔꯒ ꯃꯤꯠ ꯎꯕ ꯋꯥꯠꯄꯅꯣ ꯍꯥꯏꯀꯣ꯫ ꯀꯔꯤ ꯑꯣꯏꯅꯤ ꯑꯟꯁꯔ? ꯒ꯭ꯂꯨꯀꯣꯁꯂꯥ, ꯚꯤꯇꯥꯃꯤꯟ ꯏꯔꯥ, B2ꯔꯥ, ꯚꯤꯇꯥꯃꯤꯟ ꯑꯦꯔꯥ? ꯁꯤ ꯍꯥꯏꯗꯤ ꯀꯃꯟ ꯁꯦꯟꯁꯀꯤ ꯀꯣꯏꯁꯟ ꯉꯥꯛꯇꯅꯦꯕ ꯁꯤꯁꯤꯡꯁꯦ, ꯑꯩꯈꯣꯏ ꯈꯪꯐꯝ ꯊꯣꯛꯑꯦꯕꯀꯣ꯫ ꯚꯤꯇꯥꯃꯤꯟ ꯑꯦ ꯋꯥꯠꯂꯒꯗꯤ ꯀꯔꯤ ꯑꯣꯏ? ꯅꯥꯏꯠ ꯕ꯭ꯂꯥꯏꯟꯗꯅꯦꯁ ꯑꯣꯏ꯫ ꯚꯤꯇꯥꯃꯤꯟ ꯕꯤꯅ ꯕꯦꯔꯤ ꯕꯦꯔꯤ, ꯚꯤꯇꯥꯃꯤꯟ ꯁꯤꯅ ꯁ꯭ꯀꯔꯕꯤ ꯍꯥꯏꯅ ꯍꯥꯏꯗ꯭ꯔꯣ? ꯕꯥꯏꯑꯣꯂꯣꯖꯤꯗ ꯄꯥꯗ꯭ꯔꯣ ꯅꯈꯣꯏ? ꯁꯥꯏꯟꯁ ꯇꯝꯂꯛꯄ ꯃꯤ ꯌꯥꯎꯕ꯭ꯔꯥ? ꯀꯔꯤ ꯑꯣꯏꯔꯅꯤ ꯁꯦ? ꯚꯤꯇꯥꯃꯤꯟ ꯑꯦ, ꯅꯥꯏꯠ ꯕ꯭ꯂꯥꯏꯟꯗꯅꯦꯁꯀꯤ ꯄ꯭ꯔꯣꯕ꯭ꯂꯦꯝꯁꯤ ꯚꯤꯇꯥꯃꯤꯟ ꯑꯦ ꯋꯥꯠꯄꯗꯒꯤꯀꯣ ꯑꯣꯏꯕꯅꯤ꯫ ꯑꯗꯨꯅ ꯑꯟꯁꯔꯁꯤ ꯀꯔꯤ ꯑꯣꯏꯔꯅꯤ? ꯑꯣꯞꯁꯟ ꯅꯝꯕꯔ ꯗꯤꯁꯦ, ꯃꯁꯤꯅ ꯑꯟꯁꯔ ꯑꯣꯏꯔꯦ꯫ ꯚꯤꯇꯥꯃꯤꯟ ꯕꯤ ꯅꯠꯇꯦ, ꯚꯤꯇꯥꯃꯤꯟ ꯕꯤ ꯋꯥꯠꯂꯒꯅ ꯕꯦꯔꯤ ꯕꯦꯔꯤ ꯍꯥꯏꯕ, ꯚꯤꯇꯥꯃꯤꯟ ꯁꯤ ꯋꯥꯠꯂꯒꯅ ꯁ꯭ꯀꯔꯕꯤ ꯀꯣ꯫ ꯃꯊꯪ ꯀꯣꯏꯁꯟ ꯑꯃꯨꯛ ꯆꯠꯂꯁꯤ꯫ What is the chromosome number in a human ovum? ꯅꯠꯇ꯭ꯔꯒ ꯍ꯭ꯌꯨꯃꯟ ꯑꯣꯚꯝꯁꯨ ꯍꯥꯏ, ꯍ꯭ꯌꯨꯃꯟꯁꯨ ꯍꯥꯏ꯫ ꯍ꯭ꯌꯨꯃꯟ ꯑꯣꯚꯝꯗ ꯅꯠꯇ꯭ꯔꯒ ꯍ꯭ꯌꯨꯃꯟꯗ ꯑꯩꯈꯣꯏꯒꯤ ꯀ꯭ꯔꯣꯃꯣꯖꯣꯝ ꯃꯁꯤꯡꯁꯤ ꯀꯌꯥ ꯌꯥꯎꯔꯤ ꯍꯥꯏꯔꯤꯕꯀꯣ? 23 ꯄꯤꯌꯥꯔꯅꯤ ꯌꯥꯎꯔꯤꯁꯤꯀꯣ꯫ ꯑꯗꯣ 23 ꯄꯤꯌꯥꯔ ꯍꯥꯏꯗꯤ ꯑꯅꯤ ꯑꯣꯏꯔꯒꯗꯤ, 23 ꯄꯤꯌꯥꯔ ꯑꯣꯏꯔꯒꯗꯤ ꯀꯌꯥ ꯌꯥꯎꯅꯤ? 46꯫ ꯀ꯭ꯔꯣꯃꯣꯖꯣꯝꯁꯦ ꯑꯩꯈꯣꯏꯒꯤ ꯍ꯭ꯌꯨꯃꯟꯗ ꯀꯌꯥ ꯌꯥꯎꯔꯤ? 46 ꯅꯝꯕꯔ ꯑꯣꯐ ꯀ꯭ꯔꯣꯃꯣꯖꯣꯝꯁ ꯌꯥꯎꯔꯤ꯫ 24 ꯅꯠꯇꯦ, 46ꯅꯤꯀꯣ꯫ ꯒ꯭ꯌꯥꯟ ꯇꯥꯔꯕꯣ? ꯑꯣꯞꯁꯟ ꯅꯝꯕꯔ Bꯁꯦ 46ꯁꯦ ꯃꯁꯤꯅ ꯑꯟꯁꯔ ꯑꯣꯏꯔꯦ꯫ Which organ of the body never rest? ꯑꯩꯈꯣꯏꯒꯤ ꯑꯣꯔꯒꯥꯟ ꯍꯥꯏꯗꯤ ꯍꯛꯆꯥꯡ ꯀꯌꯥ, ꯂꯤꯚꯔ, ꯀꯤꯗꯅꯤ, ꯍꯥꯔꯠ ꯂꯩꯇ꯭ꯔꯣ, ꯕ꯭ꯔꯦꯟꯁꯤꯡꯁꯤ ꯂꯣꯏ ꯑꯣꯔꯒꯥꯟ ꯅꯠꯇ꯭ꯔꯣ? ꯃꯥꯅꯦꯕꯀꯣ꯫ ꯑꯗꯨ ꯃꯁꯤꯒꯤ ꯑꯣꯔꯒꯥꯟꯁꯤꯡꯁꯤꯒꯤ ꯃꯅꯨꯡꯗ ꯀꯔꯝꯕ ꯑꯣꯔꯒꯥꯟꯁꯦ ꯅꯦꯚꯔ ꯔꯦꯁ, ꯀꯩꯗꯧꯅꯨꯡꯗ ꯔꯦꯁ ꯇꯧꯗꯦꯕ ꯃꯣꯏꯁꯤꯀꯣ? ꯑꯗꯣ ꯀꯔꯝꯕꯅꯣ? ꯑꯥꯏꯁꯂ, ꯄꯦꯟꯀ꯭ꯔꯤꯌꯁꯂ, ꯂꯤꯚꯔꯂ, ꯍꯥꯔꯠꯂ? ꯑꯟꯁꯔ ꯀꯔꯤ ꯑꯣꯏꯅꯤ ꯍꯥꯏꯔꯛꯎ ꯌꯦꯡꯁꯤ꯫ ꯑꯩꯈꯣꯏꯒꯤ ꯍꯛꯆꯥꯡꯒꯤ ꯀꯔꯝꯕ ꯀꯌꯥꯠꯁꯦ ꯔꯦꯁ ꯇꯧꯗꯦ ꯍꯥꯏꯔꯤꯕ, ꯂꯦꯞꯄ ꯂꯩꯇꯦ ꯍꯥꯏꯔꯤꯃꯦꯕꯀꯣ, ꯏꯁꯝ ꯁꯝꯅ ꯍꯥꯏꯔꯒ꯫ ꯑꯟꯁꯔ ꯀꯔꯤ ꯑꯣꯏꯅꯤ? ꯑꯥꯏꯁ꯫ ꯑꯩꯈꯣꯏ ꯇꯨꯝꯃꯤꯗꯅꯁꯦ, ꯑꯗꯨꯗꯤ ꯑꯥꯏꯁꯁꯤ ꯔꯦꯁ ꯇꯧꯗ꯭ꯔꯣ? ꯂꯤꯚꯔꯅ ꯀꯔꯝꯕ ꯃꯇꯝꯗꯅꯣ ꯐꯪꯁꯟ ꯇꯧꯔꯤꯁꯦ? ꯑꯩꯈꯣꯏ ꯄꯨꯛꯁꯤꯒ ꯄꯣꯠ ꯇꯥꯔꯕꯩ ꯃꯇꯨꯡꯗꯗꯤ ꯃꯥꯅ ꯊꯕꯛ ꯁꯨꯔꯛꯀꯗꯧꯔꯤꯁꯤꯀꯣ, ꯄꯣꯠ ꯇꯥꯗ꯭ꯔꯗꯤ ꯁꯨꯗꯦ꯫ ꯍꯥꯔꯠ ꯍꯥꯏꯔꯤꯁꯤ ꯌꯦꯡꯉꯨ, ꯍꯛꯆꯥꯡꯒꯤ ꯍꯥꯔꯠꯁꯤ ꯍꯦꯛ ꯍꯥꯔꯠ ꯕꯤꯠꯁꯤ ꯂꯦꯞꯄꯗ ꯁꯨꯝ ꯂꯣꯏꯔꯕꯅꯤꯀꯣ꯫ ꯍꯥꯔꯠ ꯕꯤꯠ ꯂꯦꯞꯄꯗ ꯂꯣꯏꯔꯦ꯫ ꯃꯔꯝ ꯑꯗꯨꯅ ꯍꯥꯔꯠꯁꯦ ꯂꯦꯞꯍꯟꯕ ꯌꯥꯗꯦ꯫ ꯑꯗꯨꯅ ꯑꯟꯁꯔꯁꯦ ꯀꯔꯤ ꯑꯣꯏꯔꯅꯤ? ꯍꯥꯔꯠ ꯑꯣꯏꯔꯅꯤ꯫ ꯍꯥꯔꯠꯁꯦ ꯀꯩꯗꯧꯅꯨꯡꯗ ꯔꯦꯁ ꯂꯩꯇꯦꯕ ꯍꯛꯆꯥꯡꯒꯤ ꯑꯣꯔꯒꯥꯟꯁꯦ꯫ ꯑꯣꯞꯁꯟ ꯅꯝꯕꯔ B ꯅꯠꯇꯦꯀꯣ, ꯄꯦꯟꯀ꯭ꯔꯤꯌꯁ ꯅꯠꯇꯦ꯫ ꯑꯣꯞꯁꯟ ꯅꯝꯕꯔ D, ꯍꯥꯔꯠꯁꯦ, ꯑꯩꯈꯣꯏꯒꯤ ꯍꯥꯔꯠꯁꯦ, ꯍ꯭ꯌꯨꯃꯦꯟ ꯍꯥꯔꯠꯁꯦ ꯁꯨꯝ ꯍꯥꯏꯗꯤ ꯌꯦꯡꯉꯣ, ꯅꯪ ꯁꯨꯃꯥꯏꯅ ꯄꯥꯏꯔ ꯌꯦꯡꯉꯣ, ꯁꯨꯝ ꯀꯩꯅꯣ ꯇꯧꯔ ꯂꯩꯕꯅꯦꯕꯀꯣ꯫ ꯑꯩ ꯁꯨꯃꯥꯏꯅ ꯅꯤꯡꯁꯥ ꯍꯣꯟꯕ ꯑꯗꯨꯃꯥꯏꯅ ꯂꯩꯕꯅꯤ꯫ ꯁꯤ ꯍꯣꯟꯕ ꯂꯦꯞꯄꯗ ꯍꯥꯔꯠ ꯑꯦꯇꯦꯛ ꯍꯥꯏꯔꯤꯗꯣ ꯈꯪꯉꯦꯗꯅ, ꯑꯗꯨꯅꯤ ꯑꯣꯏꯔꯤꯗꯨꯀꯣ꯫ ꯍꯥꯔꯠ ꯑꯦꯇꯦꯛ ꯍꯥꯏꯗꯤ ꯀꯩꯅꯣ? ꯏ ꯆꯦꯟꯕꯁꯦ ꯑꯩꯈꯣꯏꯒꯤ ꯍꯥꯔꯠꯁꯤꯗꯒꯤ ꯍꯛꯆꯥꯡꯒꯤ ꯀꯌꯥꯠ ꯈꯨꯗꯤꯡꯃꯛꯇ ꯏꯁꯤ ꯌꯧꯍꯜꯂꯤꯅꯦꯕ, ꯑꯗꯨꯒꯤꯗꯣ ꯂꯦꯞꯄꯗ ꯑꯗꯨꯝ ꯂꯣꯏꯔꯦ꯫ In a human body, the longest bone is in the, ꯃꯤꯑꯣꯏꯕꯒꯤ ꯍꯛꯆꯥꯡꯗ ꯈ꯭ꯋꯥꯏꯗꯒꯤ ꯍꯦꯟꯅ ꯁꯥꯡꯕ ꯁꯔꯨ ꯑꯁꯤ ꯀꯔꯤꯅꯣ? ꯚꯔꯇꯦꯕ꯭ꯔꯦꯜ ꯀꯂꯝꯂ, ꯊꯥꯏꯔ, ꯔꯤꯕ ꯀꯦꯖꯂ, ꯑꯥꯔꯝꯂ? ꯀꯔꯤ ꯑꯣꯏꯅꯤ ꯍꯥꯏꯔꯣ ꯌꯦꯡꯁꯤ꯫ SSCꯒꯤꯁꯨ ꯁꯤ ꯌꯥꯔꯝꯅꯤꯀꯣ, SSCꯒꯤ ꯀꯣꯏꯁꯟ ꯉꯥꯛꯇꯅꯦ ꯑꯩꯅ ꯇꯧꯔꯤꯁꯤ꯫ ꯑꯗꯨꯅ SSCꯒꯤ ꯑꯦꯛꯖꯥꯝ ꯊꯥꯒꯗꯕꯁꯤꯡꯁꯨ ꯁꯨꯝ ꯁꯤꯒꯩ ꯏꯝꯄꯣꯔꯇꯦꯟ ꯁꯨꯝ ꯈꯔ ꯑꯦꯛꯖꯥꯝꯗ ꯀꯥꯟꯅꯒꯅꯤ꯫ ꯑꯩꯈꯣꯏꯒꯤ ꯃꯤꯑꯣꯏꯕꯒꯤ ꯍꯛꯆꯥꯡꯗ ꯈ꯭ꯋꯥꯏꯗꯒꯤ ꯍꯦꯟꯅ ꯁꯥꯡꯕ ꯁꯔꯨꯁꯤ ꯀꯩꯅꯣ, ꯊꯥꯏꯁꯤ ꯅꯠꯇ꯭ꯔꯣ? ꯊꯥꯏ ꯍꯥꯏꯗꯤ ꯑꯩꯈꯣꯏꯒꯤ ꯏꯁꯝ ꯁꯝꯅ ꯍꯥꯏꯔꯒ ꯐꯥꯏꯒꯟꯒꯤ ꯁꯔꯨ ꯐꯦꯃꯔꯁꯨ ꯍꯥꯏꯕꯅꯦꯕꯀꯣ꯫ ꯁꯤꯁꯦ ꯐꯦꯃꯔꯁꯨ ꯍꯥꯏꯕꯅꯤ꯫ ꯁꯤ ꯑꯅꯤꯁꯤ ꯑꯃꯠꯇꯅꯤꯀꯣ꯫ ꯔꯤꯕ ꯀꯦꯖ ꯍꯥꯏꯗꯤ ꯀꯩꯅꯣ? ꯁꯤꯒꯤ ꯑꯩꯈꯣꯏꯒꯤ ꯁꯔꯨ ꯄꯣꯂꯥꯡꯁꯦ, ꯑꯁꯤꯒꯤ ꯊꯕꯥꯛꯀꯤ ꯁꯔꯨ ꯄꯣꯂꯥꯡꯁꯤꯁꯨ ꯔꯤꯕ ꯀꯦꯖ ꯀꯧꯋꯦꯕꯀꯣ꯫ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ Glaucoma is a disease of eye. ꯒ꯭ꯂꯣꯀꯣꯃꯥꯁꯤ ꯀꯔꯝꯕ ꯃꯈꯜꯒꯤ ꯑꯅꯥꯕꯅꯣ ꯍꯥꯏꯀꯣ? ꯁ꯭ꯀꯤꯟꯒꯤꯔ, ꯂꯪꯁ, ꯂꯤꯚꯔ ꯑꯣꯔ ꯑꯥꯏꯁ? ꯒ꯭ꯂꯣꯀꯣꯃꯥ ꯍꯥꯏꯁꯤ ꯀꯩꯅꯣ? ꯑꯩꯈꯣꯏꯒꯤ ꯃꯤꯠꯀꯤ ꯄꯥꯋꯔꯁꯦ, ꯃꯤꯠ ꯎꯕꯒꯤ ꯆꯥꯡꯁꯦ ꯅꯣꯡꯃ ꯅꯣꯡꯃꯒꯤ ꯍꯟꯊꯔꯛꯄ, ꯃꯔꯨꯑꯣꯏꯅ ꯑꯍꯟ ꯑꯣꯏꯕ ꯃꯤꯑꯣꯏꯁꯤꯡꯗ ꯇꯧꯒꯜꯂꯤ꯫ ꯍꯥꯏꯗꯤ ꯁꯨꯝ ꯍꯟꯊꯔ ꯍꯟꯊꯔꯒ ꯃꯤꯠꯁꯦ ꯇꯥꯡꯈꯤꯗꯧꯔꯤꯃꯦꯕꯀꯣ꯫ ꯑꯗꯨꯅ ꯒ꯭ꯂꯣꯀꯣꯃꯥꯁꯦ ꯀꯔꯤ ꯑꯣꯏꯔꯅꯤ? ꯃꯁꯤꯒꯤ ꯑꯟꯁꯔꯁꯦ ꯑꯥꯏꯁꯀꯤ ꯗꯤꯖꯤꯁ ꯑꯃꯅꯦꯕꯀꯣ꯫ ꯑꯗꯨꯅ ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ ꯑꯣꯞꯁꯟ ꯅꯝꯕꯔ A ꯅꯠꯇꯦ, ꯁ꯭ꯀꯤꯟ ꯅꯠꯇꯦꯀꯣ, ꯃꯨꯠꯂꯦ ꯑꯗꯨꯝ꯫ ꯑꯣꯞꯁꯟ ꯅꯝꯕꯔ Dꯅꯤ ꯒ꯭ꯂꯣꯀꯣꯃꯥꯁꯦꯀꯣ, ꯑꯥꯏꯁ, ꯃꯤꯠꯀꯤ, ꯃꯤꯠ ꯎꯕ, ꯃꯤꯠꯀꯤ ꯄꯥꯋꯔꯁꯦ ꯋꯥꯠꯂꯛꯄ, ꯎꯕꯒꯤ꯫ Human kidney disorder is caused by the pollutant of. Kidney disorder ꯍꯥꯏꯗꯤ ꯀꯩꯅꯣ? ꯀꯤꯗꯅꯤꯒꯤ ꯄ꯭ꯔꯣꯕ꯭ꯂꯦꯝ ꯃꯌꯥꯝ ꯑꯃ ꯂꯥꯛꯏꯁꯦ, ꯀꯤꯗꯅꯤ ꯐꯦꯜ ꯑꯣꯏꯕ ꯀꯥꯏꯅ ꯂꯩꯇ꯭ꯔꯣ ꯃꯌꯥꯝ ꯑꯃ? ꯑꯗꯣ ꯀꯔꯝꯕ, ꯀꯔꯤꯅ ꯃꯔꯝ ꯑꯣꯏꯔꯒꯅꯣꯕ ꯍ꯭ꯌꯨꯃꯦꯟ ꯀꯤꯗꯅꯤ ꯗꯤꯁꯑꯣꯔꯗꯔ ꯂꯥꯛꯏꯁꯤ? ꯀꯔꯝꯕ ꯃꯦꯇꯜꯅꯣ? ꯀꯦꯗꯃꯤꯌꯝꯂ, ꯃꯦꯒꯅꯤꯁꯤꯌꯝ ꯁꯜꯐꯦꯠꯂ, ꯀꯣꯕꯜꯠꯂ, ꯀꯥꯔꯕꯣꯟꯂ? ꯑꯟꯁꯔ ꯀꯔꯤ ꯑꯣꯏꯅꯤ ꯍꯥꯏꯔꯛꯑꯣ ꯌꯦꯡꯁꯤ꯫ Human kidney disorder is caused by the pollutant of, ꯍꯥꯏꯗꯤ ꯀꯔꯝꯕ ꯃꯦꯇꯜꯅ, ꯃꯦꯇꯜꯒꯤ ꯆꯥꯡꯁꯤꯡꯅꯀꯣ, ꯕ꯭ꯂꯗ ꯍꯦꯜꯊꯇ ꯍꯦꯜꯂꯕ ꯃꯇꯨꯡꯗ ꯍ꯭ꯌꯨꯃꯦꯟ ꯀꯤꯗꯅꯤ ꯗꯤꯁꯑꯣꯔꯗꯔꯁꯤ ꯑꯣꯏꯔꯛꯑꯦ ꯍꯥꯏꯕ꯫ ꯁꯤꯒꯤ ꯑꯟꯁꯔ ꯀꯔꯤ ꯑꯣꯏꯅꯤ? ꯀꯦꯗꯃꯤꯌꯝꯁꯦ ꯃꯁꯤꯅ ꯑꯟꯁꯔ ꯑꯣꯏꯔꯅꯦꯕꯀꯣ꯫ ꯀꯤꯗꯅꯤꯒꯤ ꯐꯪꯁꯟꯗꯤ ꯀꯩꯅꯣ? ꯑꯩꯈꯣꯏꯒꯤ ꯕ꯭ꯂꯗꯁꯦ ꯐꯤꯜꯇꯔ ꯇꯧꯕ, ꯑꯗꯒꯤ ꯋꯦꯁ ꯄ꯭ꯔꯣꯗꯛ, ꯍꯥꯏꯗꯤ ꯐꯠꯇꯕ ꯄꯣꯠ ꯆꯩꯁꯤꯡꯗꯨꯅ ꯑꯩꯈꯣꯏꯅ ꯏꯁꯤꯡ ꯑꯣꯏꯅ ꯊꯥꯗꯣꯛꯄꯗꯣ, ꯃꯗꯨꯅꯤ ꯀꯤꯗꯅꯤꯒꯤ ꯐꯪꯁꯟ ꯀꯣ꯫ Option number B ꯅꯠꯇꯦ, ꯑꯣꯞꯁꯟ ꯅꯝꯕꯔ Aꯅꯤ꯫ Which vitamin helps in blood ꯀꯣꯑꯣꯒꯨꯂꯦꯁꯟ, ꯕ꯭ꯂꯗ ꯀ꯭ꯂꯣꯇꯤꯡꯗ, ꯏ ꯊꯣꯛꯄ ꯃꯇꯝꯗ ꯀꯔꯝꯕ ꯚꯤꯇꯥꯃꯤꯟꯅ ꯍꯦꯜꯞ ꯇꯧꯏ ꯍꯥꯏꯕ, ꯍꯥꯏꯗꯤ ꯏꯁꯦ ꯊꯤꯡꯖꯤꯟꯕꯒꯤ꯫ ꯚꯤꯇꯥꯃꯤꯟ Kꯔ, ꯚꯤꯇꯥꯃꯤꯟ Eꯔ, ꯚꯤꯇꯥꯃꯤꯟ Cꯔ, ꯚꯤꯇꯥꯃꯤꯟ Aꯔ? ꯑꯟꯁꯔ ꯍꯥꯏꯔꯛꯑꯣ ꯌꯦꯡꯁꯤ꯫ ꯑꯟꯁꯔ ꯀꯔꯤ ꯑꯣꯏꯅꯤ ꯁꯤꯒꯤ? ꯚꯤꯇꯥꯃꯤꯟ K ꯑꯣꯏꯔꯅꯦꯕꯀꯣ꯫ ꯃꯁꯤꯒꯤ ꯑꯟꯁꯔ ꯀꯔꯤ ꯑꯣꯏꯔꯅꯤ? ꯑꯣꯞꯁꯟ 12ꯁꯤꯒꯤ ꯑꯣꯞꯁꯟ ꯅꯝꯕꯔ Aꯁꯦ ꯃꯁꯤꯅ ꯑꯟꯁꯔ ꯑꯣꯏꯔꯦ꯫ ꯕ꯭ꯂꯗ ꯀ꯭ꯂꯣꯇꯤꯡꯗ ꯀꯣ, ꯏ ꯂꯦꯞꯍꯟꯕꯁꯦ ꯀꯔꯝꯕ ꯚꯤꯇꯥꯃꯤꯟꯅ ꯍꯦꯜꯞ ꯇꯧꯏ? ꯚꯤꯇꯥꯃꯤꯟ K ꯍꯥꯏꯔꯤꯁꯦ ꯁꯤꯅꯀꯣ꯫ ꯃꯊꯪꯒꯤ ꯀꯣꯏꯁꯟ ꯑꯃꯨꯛ ꯆꯠꯂꯁꯤ꯫ The metal present in insulin high, insulin ꯍꯥꯏꯔꯤꯕ ꯍꯣꯔꯃꯣꯟꯗꯨꯒ ꯀꯔꯝꯕ ꯃꯦꯇꯜ ꯌꯥꯎꯏ? ꯀꯣꯄꯔ, ꯑꯥꯏꯔꯣꯟ, ꯖꯤꯡꯛ, ꯃꯦꯒꯅꯤꯁꯤꯌꯝ꯫ ꯀꯔꯝꯕ ꯃꯦꯇꯜ ꯌꯥꯎꯔꯤ ꯍꯥꯏꯔꯣ ꯌꯦꯡꯁꯤ꯫ DMEꯗꯗꯤ ꯁꯣꯏꯗ꯭ꯔꯃꯤ ꯀꯃꯟ ꯇꯥꯅꯤꯀꯣ꯫ DMEꯁꯤꯗꯤ ꯌꯥꯝꯅ ꯂꯥꯏꯌꯦꯕꯀꯣ, ꯀꯣꯏꯁꯟ 50ꯇꯅꯤ ꯂꯥꯛꯇꯣꯔꯤꯕ꯫ ꯑꯗꯣ ꯑꯩꯅ ꯇꯧꯔꯤꯁꯤꯗꯤ ꯂꯣꯏꯅ SSCꯒꯤ ꯀꯣꯏꯁꯟ ꯉꯥꯛꯇꯅꯤ꯫ ꯑꯗꯣ SSCꯒꯤꯁꯨ ꯁꯤꯒꯤ ꯍꯦꯜꯞ ꯈꯔꯗꯤ ꯐꯪꯒꯅꯤ ꯅꯈꯣꯏꯒꯤ꯫ ꯏꯟꯁꯨꯂꯤꯟꯗ ꯀꯔꯝꯕ ꯃꯦꯇꯜ ꯌꯥꯎꯔꯤ? ꯀꯣꯄꯔꯔ, ꯑꯥꯏꯔꯣꯟꯂ, ꯖꯤꯡꯛꯂ ꯍꯥꯏꯔꯣ ꯌꯦꯡꯁꯤ꯫ ꯖꯤꯡꯛ ꯌꯥꯎꯔꯦꯕꯀꯣ꯫ ꯖꯤꯡꯛ ꯍꯥꯏꯔꯤꯕ ꯃꯦꯇꯜꯁꯦ ꯌꯥꯎꯔꯦ꯫ ꯖꯤꯡꯛꯀꯤ ꯀꯦꯃꯤꯀꯦꯜ ꯐꯣꯔꯃꯨꯂꯥ ꯀꯩꯅꯣ? Zn ꯍꯥꯏꯕ, Zn꯫ Science ꯇꯝꯂꯛꯄ ꯃꯤ ꯌꯥꯎꯕ꯭ꯔꯣ ꯅꯈꯣꯏꯒꯤ? ꯅꯈꯣꯏ ꯍꯧꯖꯤꯛ ꯀ꯭ꯂꯥꯁ ꯌꯥꯎꯕꯁꯤꯒ ꯍꯥꯌꯔ ꯁꯦꯀꯦꯟꯗꯔꯤ ꯁꯥꯏꯟꯁ ꯇꯧꯔꯛꯄ ꯃꯤ ꯌꯥꯎꯕ꯭ꯔꯣ? ꯃꯊꯪꯒꯤ ꯀꯣꯏꯁꯟ ꯌꯦꯡꯁꯤ꯫ Carbohydrate is stored in the body. ꯀꯥꯔꯕꯣꯍꯥꯏꯗ꯭ꯔꯦꯠꯁꯦ ꯕꯣꯗꯤꯗ ꯀꯔꯤ ꯑꯣꯏꯅ ꯁ꯭ꯇꯣꯔ ꯇꯧꯏ ꯍꯥꯏꯕ? ꯒ꯭ꯂꯨꯀꯣꯁꯇꯔ, ꯁ꯭ꯇꯥꯔꯆꯂ, ꯒ꯭ꯂꯥꯏꯀꯣꯖꯦꯟꯂ, ꯁꯨꯀ꯭ꯔꯣꯁꯂ? ꯑꯌꯥꯝꯕ ꯀꯥꯎꯈ꯭ꯔꯦ꯫ ꯍꯣꯏ, ꯑꯩꯁꯨ, ꯑꯩ ꯏꯁꯥꯃꯛꯁꯨ ꯁꯥꯏꯟꯁ ꯇꯧꯔꯛꯄꯅꯦꯕꯀꯣ꯫ ꯐꯤꯖꯤꯛꯁ, ꯀꯦꯃꯤꯁꯇ꯭ꯔꯤ, ꯕꯥꯏꯑꯣꯂꯣꯖꯤꯗꯤ ꯑꯩ ꯂꯧꯔꯛꯇꯦ, ꯃꯦꯠꯁ ꯂꯧꯔꯛꯏ, PCM ꯂꯧꯔꯛꯏ, PCBꯗꯤ ꯂꯧꯔꯛꯇꯦ꯫ ꯑꯩꯈꯣꯏꯒꯤ ꯕꯣꯗꯤꯗ ꯀꯥꯔꯕꯣꯍꯥꯏꯗ꯭ꯔꯦꯠꯁꯤ ꯀꯃꯥꯏꯅ, ꯀꯔꯤ ꯑꯣꯏꯅ ꯁ꯭ꯇꯣꯔ ꯇꯧꯏ? ꯒ꯭ꯂꯥꯏꯀꯣꯖꯦꯟ ꯑꯣꯏꯅ ꯁ꯭ꯇꯣꯔ ꯇꯧꯋꯦꯕꯀꯣ꯫ ꯀꯣ, ꯁꯤ ꯑꯟꯁꯔꯁꯤ ꯀꯔꯤ ꯑꯣꯏꯔꯅꯤ? 14, ꯑꯣꯞꯁꯟ ꯅꯝꯕꯔ 14, ꯁꯣꯔꯤ, ꯀꯣꯏꯁꯟ 14ꯒꯤ ꯑꯟꯁꯔꯁꯤ ꯒ꯭ꯂꯥꯏꯀꯣꯖꯦꯟ ꯑꯣꯏꯔꯅꯤ꯫ ꯃꯊꯪ ꯑꯃꯨꯛ ꯆꯠꯂꯁꯤ꯫ EEG is used to detect the functioning. ꯑꯩꯈꯣꯏꯒꯤꯅ ꯇꯦꯁ ꯈꯔ ꯇꯧꯕꯅꯤ, ꯑꯦꯠꯁꯀꯤ ꯇꯦꯁꯀ ꯂꯩ, ECG ꯀꯥꯏꯅ ꯂꯩꯇ꯭ꯔꯣ? ꯑꯗꯨ ꯑꯗꯨꯃꯥꯏꯅ ꯁꯤꯁꯨ EEGꯁꯦ ꯀꯔꯝꯕ ꯍꯛꯆꯥꯡꯒꯤ ꯑꯣꯔꯒꯥꯟꯁꯤ ꯁꯤꯒꯤ ꯐꯪꯁꯟ ꯇꯧꯏ ꯅꯠꯇ꯭ꯔꯒ ꯇꯧꯗꯦ ꯍꯥꯏꯕꯗꯣ ꯈꯪꯅꯕꯒꯤꯗꯃꯛꯇ ꯇꯧꯕ ꯇꯦꯁꯅꯣ ꯀꯣ꯫ ꯀꯔꯤ ꯑꯣꯏꯅꯤ ꯁꯤ ꯑꯟꯁꯔ ꯍꯥꯏꯔꯣ ꯌꯦꯡꯁꯤ꯫ ECGꯗꯤ ꯈꯪꯉꯤꯗꯅ, ꯏꯂꯦꯛꯇ꯭ꯔꯣꯀꯥꯔꯗꯤയോꯒ꯭ꯔꯥꯝ ꯍꯥꯏꯕꯀꯣ꯫ ꯏꯂꯦꯛꯇ꯭ꯔꯣꯀꯥꯔꯗꯤꯌꯣꯒ꯭ꯔꯥꯝꯁꯤ ꯀꯔꯤꯒꯤꯅꯣ? ꯍꯥꯔꯠꯀꯤ꯫ ꯑꯗꯨ ꯃꯊꯪꯗ EEGꯁꯤꯅ ꯀꯔꯤꯒꯤꯅꯣ? ꯂꯪꯁꯀꯤꯔꯥ, ꯍꯥꯔꯠꯂꯥ, ꯀꯤꯗꯅꯤꯔꯥ, ꯕ꯭ꯔꯦꯟꯂꯥ? ꯇ꯭ꯔꯥꯏꯕꯦꯜ ꯚꯥꯏꯕ꯭ꯁꯅ ꯍꯥꯏꯔꯤꯕ ꯂꯪꯁꯀꯤꯅꯤ ꯍꯥꯏꯔꯤ꯫ ꯗꯤ ꯃꯉꯥꯡꯁꯅ ꯑꯣꯞꯁꯟ ꯅꯝꯕꯔ B lungs ꯍꯥꯏꯔꯤꯀꯣ꯫ ꯑꯇꯩꯗꯤ ꯁꯤ ꯁꯜꯃꯥꯅ ꯀꯤꯗꯅꯤ ꯍꯥꯏꯔꯤ꯫ ꯅꯣꯏꯅ ꯁꯨꯕ ꯂꯦꯕꯣꯔꯦꯇꯣꯔꯤꯗꯨ ꯑꯗꯨꯝ ꯃꯨꯠꯂꯤ ꯍꯩꯕꯣ꯫ ꯍꯥꯔꯠꯀꯤꯅꯤ ꯍꯥꯏꯕ, ꯍꯥꯔꯠꯀꯤꯗꯨꯗꯤ ECG ꯍꯥꯏꯔꯦꯗꯅ, ꯍꯥꯔꯠꯀꯤꯗꯨ ECG ꯍꯥꯏꯅ ꯍꯥꯏꯗ꯭ꯔꯣ? ECG test, ꯑꯩꯈꯣꯏꯒꯤ ꯍꯥꯔꯠꯁꯦ ꯀꯃꯥꯏꯅ ꯕꯤꯠ ꯇꯧꯏ ꯍꯥꯏꯕꯗꯣ ꯌꯦꯡꯕꯒꯤꯗꯃꯛꯇ ꯅꯠꯇ꯭ꯔꯣ? ꯏꯂꯦꯛꯇ꯭ꯔꯣꯀꯥꯔꯗꯤꯌꯣꯒ꯭ꯔꯥꯝ ꯍꯥꯏꯕꯅꯦꯕꯀꯣ ꯁꯤ, ꯏꯂꯦꯛꯇ꯭ꯔꯣꯀꯥꯔꯗꯤꯌꯣꯒ꯭ꯔꯥꯝ, ꯏꯂꯦꯛꯇ꯭ꯔꯣꯀꯥꯔꯗꯤꯌꯣꯒ꯭ꯔꯥꯝ ꯍꯥꯏꯕ꯫ ꯁꯤꯅ ꯍꯥꯔꯠꯀꯤ ECG ꯍꯥꯏꯔꯦ꯫ EEGꯁꯤꯅ ꯀꯔꯤꯅꯣ ꯈꯪꯕ꯭ꯔꯥ? EEGꯁꯦ ꯕ꯭ꯔꯦꯟꯒꯤꯅꯦꯕꯀꯣ꯫ EEGꯁꯦ ꯕ꯭ꯔꯦꯟꯒꯤ ꯐꯪꯁꯟꯁꯦ ꯇꯦꯁ ꯇꯧꯕꯒꯤꯗꯃꯛꯇ ꯁꯤꯖꯤꯟꯅꯕꯅꯤ꯫ EEGꯒꯤ ꯐꯨꯜ ꯐꯣꯝꯗꯤ ꯀꯩꯅꯣ ꯈꯪꯕ꯭ꯔꯥ? ꯏꯂꯦꯛꯇ꯭ꯔꯣ ꯏꯟꯁꯦꯐꯦꯂꯣꯒ꯭ꯔꯥꯝ ꯍꯥꯏꯕ, ꯏꯂꯦꯛꯇ꯭ꯔꯣ ꯏꯟꯁꯦꯐꯦꯂꯣꯒ꯭ꯔꯥꯝ, ꯏꯂꯦꯛꯇ꯭ꯔꯣ ꯏꯟꯁꯦꯐꯦꯂꯣꯒ꯭ꯔꯥꯝ ꯍꯥꯏꯕ꯫ ꯒ꯭ꯌꯥꯟ ꯇꯥꯕ꯭ꯔꯣ? ꯁꯤ ꯑꯣꯏꯔꯦ꯫ ꯑꯗꯨꯗꯤ ꯑꯟꯁꯔꯁꯤ ꯀꯔꯤ ꯑꯣꯏꯔꯦ? 15ꯒꯤ ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ ECGꯗꯨ ꯂꯪꯁꯀꯤ ꯅꯠꯇꯦ, ECGꯗꯨ ꯍꯥꯔꯠꯀꯤꯀꯣ꯫ ꯃꯊꯪ ꯌꯦꯡꯁꯤ꯫ What is the chemical name of baking soda? Baking ꯁꯣꯗꯥꯒꯤ chemical name ꯀꯔꯤꯅꯣ? Sodium carbonate, sodium bicarbonate, sodium nitrate꯫ Sodium ꯅꯥꯏꯇ꯭ꯔꯦꯠꯁꯦ ꯑꯅꯤ ꯌꯥꯎꯈ꯭ꯔꯦꯀꯣ, ꯁꯤꯒ ꯑꯣꯞꯁꯟ ꯑꯅꯤꯁꯤ ꯃꯥꯟꯅꯔꯦ꯫ ꯁꯤꯒ ꯑꯩ ꯍꯥꯏꯔꯒꯦ ꯁꯣꯗꯤꯌꯝ ꯍꯥꯏꯗ꯭ꯔꯣꯛꯁꯥꯏꯠ ꯑꯩꯅ ꯑꯃ ꯍꯥꯞꯆꯤꯜꯂꯒꯦꯀꯣ, ꯑꯣꯞꯁꯟꯁꯤ ꯆꯞ ꯃꯥꯟꯅꯔꯕꯅꯤꯅ꯫ Sodium hydroxide. ꯉꯥꯏꯈꯣ꯫ ꯁꯤ ꯀꯔꯤ ꯑꯣꯏꯔꯅꯤ ꯁꯦ? ꯑꯣꯞꯁꯟ ꯅꯝꯕꯔ 2 ꯃꯥꯟꯅꯔꯦ꯫ ꯁꯤꯒ chemical name of baking soda ꯍꯥꯏꯔꯣ, ꯁꯣꯗꯤꯌꯝ ꯍꯥꯏꯗ꯭ꯔꯣꯛꯁꯥꯏꯠ ꯍꯥꯏꯔꯣ, ꯀꯔꯤꯝ ꯀꯥꯏꯗꯦ, ꯌꯥꯏꯀꯣ꯫ ꯕꯦꯀꯤꯡ ꯁꯣꯗꯥꯒꯤ ꯀꯦꯃꯤꯀꯦꯜ ꯅꯦꯝꯁꯤ ꯀꯔꯤꯅꯣ? ꯁꯣꯗꯤꯌꯝ ꯕꯥꯏꯀꯥꯔꯕꯣꯅꯦꯠꯅꯤꯀꯣ꯫ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯑꯗꯣ ꯑꯃꯨꯛ ꯑꯦꯛꯖꯥꯝꯗ ꯍꯪꯂꯛꯄ ꯇꯥꯔꯒꯗꯤ ꯕꯦꯀꯤꯡ ꯁꯣꯗꯥꯒꯤ ꯀꯦꯃꯤꯀꯦꯜ ꯐꯣꯔꯃꯨꯂꯥ ꯀꯔꯤ ꯑꯣꯏꯅꯤ ꯍꯥꯏꯔꯒꯗꯤ ꯀꯔꯤ ꯑꯣꯏꯅꯤ? NaHCO3 ꯍꯥꯏꯕꯀꯣ, ꯁꯤ ꯑꯣꯏꯔꯦ ꯀꯦꯃꯤꯀꯦꯜ ꯐꯣꯔꯃꯨꯂꯥ꯫ ꯕꯦꯀꯤꯡ ꯁꯣꯗꯥꯒꯤ ꯀꯦꯃꯤꯀꯦꯜ ꯐꯣꯔꯃꯨꯂꯥ NaHCO3꯫ ꯒ꯭ꯌꯥꯟ ꯇꯥꯔꯕꯣ? ꯃꯊꯪ ꯑꯃꯨꯛ ꯌꯦꯡꯉꯁꯤ꯫ ꯑꯗꯨꯗꯤ ꯃꯊꯪꯒꯤ ꯀꯣꯏꯁꯟ ꯑꯃꯨꯛ ꯆꯠꯂꯁꯤ꯫ The radioactive element used in heart pacemaker ꯍꯥꯏꯕꯀꯣ, ꯍꯥꯔꯠ ꯄꯦꯁꯃꯦꯀꯔ꯫ ꯑꯩꯈꯣꯏꯒꯤ ꯍꯥꯔꯠꯁꯤꯒ, ꯑꯩꯈꯣꯏꯒꯤ ꯍꯥꯔꯠꯁꯤ, ꯍꯥꯔꯠ ꯕꯤꯠꯁꯤ ꯏꯔꯦꯒꯨꯂꯔ ꯑꯣꯏꯔꯛꯄ ꯃꯇꯝꯗ, ꯍꯥꯔꯠꯀꯤ ꯐꯪꯁꯟꯁꯤ ꯐꯖꯅ ꯇꯧꯔꯛꯇꯕ ꯃꯇꯝꯗ, ꯄꯩꯁꯥ ꯄꯥꯏꯕ ꯃꯤꯑꯣꯏꯁꯤꯡꯅ ꯑꯩꯈꯣꯏꯒꯤ ꯄꯦꯁꯃꯦꯀꯔ ꯍꯥꯏꯅ ꯍꯥꯞꯄꯦꯕꯀꯣ, ꯍꯥꯔꯠꯀꯤ ꯐꯪꯁꯟꯁꯦ ꯐꯖꯅ ꯃꯊꯧꯁꯦ ꯁꯨꯍꯟꯅꯕꯒꯤꯗꯃꯛꯇ꯫ ꯃꯗꯨꯗ ꯔꯦꯗꯤꯑꯣ ꯑꯦꯛꯇꯤꯚ ꯏꯂꯤꯃꯦꯟ ꯑꯃꯈꯛ ꯌꯨꯁ ꯇꯧꯏ ꯍꯥꯔꯠꯇ꯫ ꯃꯗꯨꯒꯤ ꯔꯦꯗꯤꯑꯣ ꯑꯦꯛꯇꯤꯚ ꯏꯂꯤꯃꯦꯟꯗꯨ ꯀꯔꯤꯅꯣ? ꯆꯤꯞꯁꯀ ꯌꯥꯎꯕꯅꯦꯕꯀꯣ ꯍꯥꯏꯔꯤꯁꯦ꯫ ꯃꯗꯨꯒꯤꯗꯣ ꯌꯨꯔꯦꯅꯤꯌꯝꯂ, ꯗ꯭ꯌꯨꯇꯦꯔꯤꯌꯝꯂ, ꯄ꯭ꯂꯨꯇꯣꯅꯤꯌꯝꯂ, ꯔꯦꯗꯤꯌꯝꯂ? ꯑꯣꯞꯁꯟ ꯅꯝꯕꯔ ꯀꯔꯤ ꯑꯣꯏꯅꯤ? ꯑꯟꯁꯔ ꯀꯔꯤ ꯑꯣꯏꯅꯤ 17ꯒꯤ? ꯃꯌꯥꯝ ꯍꯥꯏꯔꯛꯑꯣ ꯌꯦꯡꯁꯤ꯫ ꯑꯟꯁꯔ ꯍꯥꯏꯔꯛꯑꯣ꯫ ꯁꯜꯃꯥꯒꯤ ꯑꯟꯁꯔ ꯂꯥꯛꯈ꯭ꯔꯦ, ꯑꯣꯞꯁꯟ ꯅꯝꯕꯔ B ꯍꯥꯏꯔꯦ꯫ ꯑꯇꯩꯗꯤ? ꯁꯤ ꯑꯟꯁꯔꯁꯤ ꯀꯔꯤ ꯑꯣꯏꯔꯅꯤ? ꯄꯦꯁꯃꯦꯀꯔ ꯑꯣꯏꯅ ꯁꯤꯖꯤꯟꯅꯔꯤꯁꯤ ꯀꯩꯅꯣ? ꯌꯨꯔꯦꯅꯤꯌꯝꯁꯤꯅꯦꯕꯀꯣ꯫ ꯁꯤ ꯔꯦꯗꯤꯑꯣ ꯑꯦꯛꯇꯤꯚ ꯑꯦꯂꯤꯃꯦꯟꯠꯅꯤ꯫ ꯁꯤꯒꯤ ꯅ꯭ꯌꯨꯀ꯭ꯂꯤꯌꯔ ꯐꯤꯖꯤꯛꯁ ꯍꯥꯏꯅ ꯌꯥꯎꯕꯅꯤ꯫ ꯁꯤ ꯀ꯭ꯂꯥꯁ 12ꯇꯁꯨ ꯌꯥꯎꯕꯅꯤ꯫ ꯍꯥꯟꯅꯗꯤ ꯑꯩꯈꯣꯏ ꯃꯇꯝꯗ ꯀ꯭ꯂꯥꯁ 12ꯇ ꯌꯥꯎꯔꯝꯃꯤ꯫ 12ꯇꯁꯨ 11ꯗꯁꯨ ꯄꯣꯔꯁꯟ ꯁꯔꯨꯛ ꯈꯔ ꯌꯥꯎꯕꯅꯦꯕꯀꯣ꯫ ꯄ꯭ꯂꯨꯇꯣꯅꯤꯌꯝ ꯅꯠꯇꯦꯀꯣ, ꯌꯨꯔꯦꯅꯤꯌꯝꯁꯦ ꯍꯥꯔꯠꯀꯤ ꯄꯦꯁꯃꯦꯀꯔ ꯑꯣꯏꯅ ꯁꯤꯖꯤꯟꯅꯩꯌꯦꯕꯀꯣ꯫ ꯃꯊꯪ ꯌꯦꯡꯁꯤ꯫ The acid used in lead storage cells ꯍꯥꯏꯕ, ꯑꯩꯈꯣꯏꯒꯤ ꯕꯦꯇ꯭ꯔꯤꯗ ꯁꯤꯖꯤꯟꯅꯔꯤꯕ ꯁꯦꯜꯁꯦ, ꯁꯤꯒ ꯁꯤꯖꯤꯟꯅꯔꯤꯕ ꯀꯩꯅꯣꯁꯦ, ꯑꯦꯁꯤꯠꯁꯤ ꯀꯔꯝꯕꯅꯣ? ꯐꯣꯁꯐꯣꯔꯤꯛ ꯑꯦꯁꯤꯠꯂꯥ, ꯍꯥꯏꯗ꯭ꯔꯣꯀ꯭ꯂꯣꯔꯤꯛ ꯑꯦꯁꯤꯠꯂꯥ, ꯅꯥꯏꯇ꯭ꯔꯤꯛ ꯑꯦꯁꯤꯠꯂꯥ, ꯁꯜꯐ꯭ꯌꯨꯔꯤꯛ ꯑꯦꯁꯤꯠꯂꯥ? ꯀꯔꯤ ꯑꯣꯏꯅꯤ ꯑꯟꯁꯔ ꯍꯥꯏꯔꯛꯑꯣ꯫ ꯍꯥꯏꯗ꯭ꯔꯣꯀ꯭ꯂꯣꯔꯤꯛ ꯑꯦꯁꯤꯠꯁꯤꯗꯤ ꯑꯩꯈꯣꯏꯒꯤ ꯁ꯭ꯇꯣꯃꯛꯇ ꯌꯥꯎꯔꯤꯕ, ꯄꯨꯛꯇ ꯌꯥꯎꯔꯤꯕꯀꯣ꯫ ꯑꯗꯨꯅ ꯁꯤꯒꯤꯁꯤ ꯀꯔꯤ ꯑꯣꯏꯔꯅꯤ? ꯁꯜꯐ꯭ꯌꯨꯔꯤꯛ ꯑꯦꯁꯤꯠꯁꯦ, ꯁꯤꯒꯤꯁꯤ ꯗꯥꯏꯂꯨꯠ ꯁꯜꯐ꯭ꯌꯨꯔꯤꯛ ꯍꯥꯏ꯫ ꯁꯤꯒꯤ ꯀꯦꯃꯤꯀꯦꯜ ꯐꯣꯔꯃꯨꯂꯥ ꯀꯔꯤꯅꯣ? H2SO4 ꯍꯥꯏꯕ꯫ ꯒ꯭ꯌꯥꯟ ꯇꯥꯔꯕ? ꯁꯦ 18ꯁꯤꯒꯤ ꯑꯟꯁꯔꯁꯦ ꯀꯌꯥ ꯑꯣꯏꯔꯦ? ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ ꯃꯊꯪ ꯑꯃꯨꯛ ꯌꯦꯡꯁꯤ꯫ ꯀꯣꯏꯁꯟ ꯅꯝꯕꯔ 19ꯁꯤ SSCꯗ ꯌꯥꯝ ꯇꯣꯏꯅ ꯂꯥꯛꯄꯅꯦꯕꯀꯣ ꯁꯤ ꯀꯣꯏꯁꯟꯁꯦ꯫ What is milk of magnesia? Milk of magnesiaꯁꯤ ꯀꯔꯤꯅꯣ ꯌꯦꯡꯉꯨꯁꯦ꯫ Magnesium carbonate, sodium bicarbonate, calcium hydroxide, magnesium hydroxide ꯀꯔꯝꯕ ꯑꯣꯏꯅꯤ? ꯃꯤꯜꯛ ꯑꯣꯐ ꯃꯦꯒꯅꯦꯁꯤꯌꯥꯁꯤ ꯀꯔꯝꯕꯅꯣ? ꯑꯟꯁꯔ ꯀꯔꯤ ꯑꯣꯏꯅꯤ ꯁꯤꯒꯤꯁꯦ? ꯃꯦꯒꯅꯦꯁꯤꯌꯝ ꯍꯥꯏꯗ꯭ꯔꯣꯛꯁꯥꯏꯗꯁꯦ ꯁꯤ ꯑꯣꯏꯔꯅꯦꯕꯀꯣ꯫ ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ ꯃꯁꯤꯒꯤ ꯀꯦꯃꯤꯀꯦꯜ ꯐꯣꯔꯃꯨꯂꯥ ꯀꯔꯤꯅꯣ? ꯃꯦꯒꯅꯦꯁꯤꯌꯝ ꯍꯥꯏꯗꯤ Mg, hydroxide ꯍꯥꯏꯗꯤ ꯑꯅꯤꯅꯦꯕꯀꯣ, ꯑꯣꯛꯁꯤꯖꯦꯟꯁꯨ ꯍꯥꯏꯗ꯭ꯔꯣꯖꯦꯟꯁꯨ ꯑꯅꯤ꯫ ꯑꯗꯨꯅ ꯁꯤꯒꯤꯁꯦ MgOH2 ꯍꯥꯏꯅ ꯁꯨꯃꯥꯏꯅ ꯂꯥꯛꯂꯅꯤ꯫ ꯑꯣꯞꯁꯟ ꯅꯝꯕꯔ C ꯅꯠꯇꯦꯀꯣ, ꯑꯣꯞꯁꯟ ꯅꯝꯕꯔ Dꯁꯦ ꯃꯦꯒꯅꯦꯁꯤꯌꯝ ꯍꯥꯏꯗ꯭ꯔꯣꯛꯁꯥꯏꯗꯁꯦ ꯃꯁꯤꯅ ꯑꯟꯁꯔ ꯑꯣꯏꯔꯅꯤ꯫ ꯃꯊꯪ ꯆꯠꯂꯁꯤ꯫ Bronze is an alloy of ꯍꯥꯏꯕ꯫ ꯑꯦꯂꯣꯏ ꯍꯥꯏꯁꯤ ꯀꯩꯅꯣ? ꯃꯦꯇꯜ ꯑꯅꯤ ꯅꯠꯇ꯭ꯔꯒ ꯑꯅꯤꯗꯒꯤ ꯍꯦꯟꯕꯅ ꯄꯨꯜꯂꯒꯁꯨ ꯁꯥꯏ, ꯅꯠꯇ꯭ꯔꯒ ꯃꯦꯇꯜ ꯅꯠꯇ꯭ꯔꯒ ꯅꯟ ꯃꯦꯇꯜꯅ ꯄꯨꯜꯂꯒ ꯁꯥꯕ ꯀꯣ, ꯃꯗꯨꯕꯨ ꯑꯦꯂꯣꯏ ꯍꯥꯏꯅ ꯀꯧꯋꯦꯕꯀꯣ꯫ ꯑꯗꯨ ꯕ꯭ꯔꯣꯟꯖꯁꯦ ꯀꯔꯝꯕ ꯑꯦꯂꯣꯏꯅꯣ? ꯀꯣꯄꯔꯂ ꯖꯤꯡꯛꯂ, ꯇꯤꯟꯂ ꯖꯤꯡꯛꯂ, copper and tin, iron and zinc? ꯀꯔꯤ ꯑꯣꯏꯅꯤ ꯍꯥꯏꯔꯛꯑꯣ ꯌꯦꯡꯁꯤ꯫ Option number D, copper and zinc ꯍꯥꯏꯕ꯫ ꯑꯜꯐꯥꯁ, ꯑꯥꯏꯔꯣꯟ ꯑꯦꯟ ꯖꯤꯡꯛ ꯍꯥꯏꯕ꯫ ꯑꯇꯩꯗꯤ ꯃꯣꯍꯝꯃꯗ ꯁꯕꯤꯔ, ꯑꯣꯞꯁꯟ ꯅꯝꯕꯔ ꯁꯤ ꯆꯨꯝꯃꯦꯀꯣ꯫ ꯕ꯭ꯔꯣꯟꯖꯁꯦ ꯀꯣꯄꯔꯒ ꯖꯤꯡꯛꯀ ꯑꯅꯤꯁꯤꯅ ꯄꯨꯜꯂꯒ ꯁꯦꯝꯕꯅꯦꯕꯀꯣ꯫ ꯀꯣꯄꯔ ꯑꯦꯟ ꯖꯤꯡꯛꯁꯦ ꯑꯁꯤ ꯑꯦꯂꯣꯏꯅꯤꯀꯣ꯫ ꯒ꯭ꯌꯥꯟ ꯇꯥꯔꯕ? ꯑꯣꯞꯁꯟ ꯅꯝꯕꯔ ꯑꯦ ꯅꯠꯇꯦꯀꯣ, ꯀꯣꯄꯔ ꯖꯤꯡꯛ ꯅꯠꯇꯦ, ꯀꯣꯄꯔꯒ ꯇꯤꯟꯒ ꯑꯅꯤꯁꯤꯅ ꯄꯨꯜꯂꯒ ꯁꯦꯝꯕꯅꯤ꯫ ꯅꯝꯕꯔ 20꯫ ꯅꯝꯕꯔ 21꯫ ꯃꯊꯪ ꯌꯦꯡꯉꯨ꯫ Bauxite is an alloy of which of the following metal? ꯁꯤꯒꯤ ꯍꯧꯖꯤꯛꯀꯤ ꯃꯃꯥꯡꯒꯤ ꯀꯣꯏꯁꯟꯗꯨꯁꯨ ꯍꯧꯖꯤꯛꯀꯤ ꯁꯤ ꯀꯣꯏꯁꯟꯁꯤ ꯑꯅꯤꯃꯛꯁꯤ ꯃꯦꯇꯜ ꯑꯦꯟ ꯃꯦꯇꯥꯂꯔꯖꯤ ꯍꯥꯏꯅ ꯂꯩꯕꯅꯦꯕ, ꯆꯦꯞꯇꯔ ꯑꯃ, ꯃꯦꯇꯜꯁ ꯑꯦꯟ ꯃꯦꯇꯥꯂꯔꯖꯤ ꯍꯥꯏꯅ꯫ ꯀ꯭ꯂꯥꯁ 12, 11, 12ꯀꯤ ꯐꯤꯖꯤꯛꯁ, ꯀꯦꯃꯦꯁꯇ꯭ꯔꯤ, ꯕꯥꯏꯑꯣꯂꯣꯖꯤꯁꯤ ꯄꯥꯔꯗꯤꯀꯣ, ꯀ꯭ꯂꯥꯁ ꯍꯥꯏꯗꯤ ꯑꯦꯀꯥꯗꯃꯤꯛꯇ ꯇꯝꯂꯛꯄ ꯑꯉꯥꯡꯁꯤꯡ, ꯍꯥꯏꯗꯤ ꯅꯈꯣꯏꯒꯤ ꯃꯅꯨꯡꯗ ꯑꯣꯏꯔꯒꯁꯨ 11ꯅꯦ 12ꯅꯦ ꯑꯅꯤꯃꯛꯀꯤ ꯐꯤꯖꯤꯛꯁ, ꯀꯦꯃꯦꯁꯇ꯭ꯔꯤ, ꯕꯥꯏꯑꯣꯂꯣꯖꯤ ꯄꯥꯔꯛꯄ ꯇꯥꯔꯒꯗꯤ ꯁꯤ ꯍꯥꯏꯗꯤ ꯁꯥꯏꯟꯁꯀꯤ ꯄꯣꯔꯁꯟꯁꯤꯃ ꯄꯨꯔꯥ ꯀꯕꯔ ꯑꯣꯏꯔꯦ꯫ ꯅꯪ SSCꯒꯤ ꯑꯦꯛꯖꯥꯝ ꯊꯥꯒꯦꯔꯥ, ꯁ꯭ꯇꯦꯠ ꯒꯕꯔꯟꯃꯦꯟꯠꯀꯤ ꯑꯦꯛꯖꯥꯝ ꯊꯥꯒꯦꯔꯥꯀꯣ, ꯁꯤ ꯂꯣꯏꯅ ꯀ꯭ꯂꯥꯁ 11, 12ꯇ ꯌꯥꯎꯕ ꯉꯥꯛꯇꯅꯦꯕꯀꯣ꯫ ꯁꯥꯎꯟ ꯂꯩꯔꯦ, ꯂꯥꯏꯠ ꯂꯩꯔꯦ, ꯑꯗꯨꯃꯥꯏꯅ ꯆꯦꯞꯇꯔ ꯃꯌꯥꯝ ꯑꯃ ꯂꯩꯔꯤꯀꯣ꯫ ꯁꯤ ꯀꯔꯤ ꯑꯣꯏꯔꯅꯤ? ꯕꯣꯛꯁꯥꯏꯠꯁꯦ ꯀꯔꯝꯕ ꯃꯦꯇꯜꯒꯤ ꯑꯦꯂꯣꯏꯅꯦ? ꯑꯦꯂꯨꯃꯤꯅꯤꯌꯝꯒꯤꯅꯦꯕꯀꯣ꯫ ꯕꯣꯛꯁꯥꯏꯠꯁꯦ ꯑꯦꯂꯨꯃꯤꯅꯤꯌꯝꯒꯤ ꯁꯤꯒꯤꯁꯦ ꯑꯦꯂꯣꯏꯅꯤ꯫ ꯃꯊꯪ ꯆꯠꯂꯁꯤ꯫ What is abundant in gobar gas? Gobar gas ꯍꯥꯏꯁꯤ ꯀꯩꯅꯣ? ꯁꯟꯊꯤꯒꯤ ꯒꯦꯁꯁꯤꯒ ꯀꯔꯝꯕ ꯀꯦꯃꯤꯀꯦꯜꯁꯤꯅ, ꯀꯔꯝꯕ ꯏꯂꯤꯃꯦꯟꯠꯅ ꯈ꯭ꯋꯥꯏꯗꯒꯤ ꯍꯦꯟꯅ ꯌꯥꯝꯅ ꯌꯥꯎꯏ ꯍꯥꯏꯕ? ꯀꯥꯔꯕꯣꯟ ꯗꯥꯏꯑꯣꯛꯁꯥꯏꯗ ꯌꯥꯎꯕ꯭ꯔꯥ, ꯃꯤꯊꯦꯟ ꯌꯥꯎꯕ꯭ꯔꯥ, ꯑꯣꯛꯁꯤꯖꯦꯟ ꯌꯥꯎꯕ꯭ꯔꯥ, ꯍꯥꯏꯗ꯭ꯔꯣꯖꯦꯟ ꯌꯥꯎꯕ꯭ꯔꯥ? ꯀꯃꯟ ꯁꯦꯟꯁꯀꯤ ꯀꯣꯏꯁꯟꯅꯤ ꯁꯤꯀꯣ꯫ ꯍꯥꯏꯗꯤ ꯑꯦꯛꯖꯥꯝꯗ ꯀꯃꯟ ꯁꯦꯟꯁꯀꯤ ꯀꯣꯏꯁꯟꯁꯤ ꯁꯨꯝ ꯑꯅꯤ ꯑꯍꯨꯝꯗꯤ ꯂꯥꯛꯑꯦꯕ, ꯑꯁꯥꯝꯒꯤꯗꯗꯤ ꯌꯥꯝꯅ ꯂꯥꯛꯏ, ꯑꯗꯣ ꯈꯪꯗꯕꯒꯤ ꯋꯥꯅꯤꯀꯣ꯫ ꯒꯣꯕꯔ ꯒꯦꯁꯁꯤ ꯀꯔꯤꯅꯣ? ꯏꯆꯝ ꯆꯝꯅ ꯍꯥꯏꯔꯒ ꯑꯩꯈꯣꯏꯒꯤ ꯃꯤꯊꯦꯟꯁꯤꯅꯦꯕꯀꯣ꯫ ꯃꯤꯊꯦꯟꯁꯤꯒꯤꯁꯦ, ꯃꯤꯊꯦꯟꯒꯤ ꯀꯦꯃꯤꯀꯦꯜ ꯐꯣꯔꯃꯨꯂꯥ ꯀꯩꯅꯣ? ꯀꯥꯔꯕꯣꯟ ꯑꯃꯒ ꯍꯥꯏꯗ꯭ꯔꯣꯖꯦꯟ ꯃꯔꯤꯒ ꯁꯤꯅꯦꯕꯀꯣ꯫ ꯑꯗꯨꯅ ꯑꯟꯁꯔꯁꯦ ꯀꯔꯤ ꯑꯣꯏꯔꯅꯤ? ꯃꯤꯊꯦꯟꯁꯦ ꯁꯤ ꯑꯣꯏꯔꯦ ꯑꯟꯁꯔ꯫ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯀꯣꯏꯁꯟꯗꯤ ꯂꯣꯏꯗꯧꯔꯦ꯫ ꯀꯣꯏꯁꯟ 30 ꯈꯛꯇꯅꯤ ꯉꯁꯤ ꯇꯧꯗꯧꯔꯤꯁꯤ꯫ The ratio of pure gold in 18 karat gold, ꯀꯦꯔꯦꯠꯁꯨ ꯍꯥꯏꯕꯅꯤ, ꯀꯦꯔꯥꯠꯁꯨ ꯍꯥꯏꯕꯅꯤꯀꯣ꯫ ꯑꯩꯈꯣꯏꯒꯤ ꯄ꯭ꯌꯣꯔ ꯒꯣꯜꯗ 18 ꯀꯦꯔꯦꯠ ꯒꯣꯜꯁꯤꯒ, 18 ꯀꯦꯔꯦꯠ ꯒꯣꯜꯁꯤꯒ ꯒꯣꯜꯒꯤ ꯔꯦꯁꯤꯌꯣꯁꯤ ꯀꯌꯥ ꯌꯥꯎꯔꯤ ꯍꯥꯏꯕ꯫ ꯔꯦꯁꯤꯌꯣꯗꯤ ꯀꯩꯅꯣ? ꯒꯣꯜꯁꯤꯗꯤ 100%ꯅꯦꯕꯀꯣ꯫ 100%ꯁꯤꯒ ꯒꯣꯜꯒꯤ ꯄꯥꯔꯁꯦꯟꯇꯦꯖꯁꯤ ꯀꯌꯥ ꯌꯥꯎꯔꯤ ꯍꯥꯏꯕ, ꯁꯅꯥꯒꯤ ꯄꯥꯔꯁꯦꯟꯇꯦꯖꯁꯤ ꯀꯌꯥ ꯌꯥꯎꯔꯤ? 60% ꯑꯣꯏꯕ꯭ꯔꯥ, 75% ꯑꯣꯏꯕ꯭ꯔꯥ, 80% ꯑꯣꯏꯕ꯭ꯔꯥ, ꯑꯗꯨꯒ 90% ꯑꯣꯏꯕ꯭ꯔꯥ? ꯀꯔꯝꯕ ꯑꯣꯏꯅꯤ ꯍꯥꯏꯔꯣ ꯌꯦꯡꯁꯤ꯫ ꯁꯤꯒꯤꯁꯤ ꯄ꯭ꯌꯣꯔ ꯒꯣꯜꯅꯦꯕꯀꯣ꯫ ꯄ꯭ꯌꯣꯔ ꯒꯣꯜꯁꯤꯒ ꯁꯅꯥꯒꯤ ꯄꯥꯔꯁꯦꯟꯇꯦꯖꯁꯤ ꯆꯥꯡꯁꯤ ꯀꯌꯥ ꯌꯥꯎꯔꯤ? ꯁꯔꯨꯛ 100ꯗ ꯀꯌꯥ ꯌꯥꯎꯔꯤ? ꯑꯟꯁꯔ ꯀꯌꯥ ꯑꯣꯏꯔꯅꯤ? ꯑꯟꯁꯔꯁꯦ ꯑꯣꯞꯁꯟ ꯅꯝꯕꯔ Bꯁꯦ ꯃꯁꯤ ꯑꯣꯏꯔꯦꯕꯀꯣ꯫ 75%ꯁꯦ ꯒꯣꯜꯅꯤ, ꯑꯗꯨꯒ 25%ꯅ ꯀꯩꯅꯣ? 25%ꯅ ꯃꯦꯇꯜꯅꯤ꯫ ꯁꯅꯥ ꯁꯥꯕ ꯁꯨꯅꯥꯔꯤꯁꯤꯡ ꯈꯪꯕꯅꯤꯀꯣ꯫ ꯅꯨꯄꯤꯁꯤꯡꯒꯤ ꯁꯅꯥ ꯁꯥꯕ ꯆꯠꯇ꯭ꯔꯣ? ꯑꯗꯨꯒ ꯍꯥꯏꯗꯤ ꯄꯨꯔꯥ ꯃꯈꯣꯏꯅ ꯁꯤꯜꯂꯤꯕ ꯈꯨꯖꯤ, ꯆꯨꯃꯥꯏ, ꯂꯤꯛꯅꯆꯤꯡꯕꯗꯨ ꯂꯣꯏꯅ ꯁꯤꯒꯗꯤ ꯃꯌꯥꯝ ꯃꯤꯛꯁ ꯇꯧꯕꯅꯦꯕ꯫ ꯑꯩꯈꯣꯏ ꯈꯨꯜꯂꯛꯇ ꯁꯥꯕ ꯁꯨꯅꯥꯔꯤꯁꯤꯡꯁꯤꯅ, ꯁꯅꯥ ꯁꯥꯔꯤꯁꯤꯡꯁꯤꯗꯤ ꯁꯅꯥꯒꯤ ꯁꯔꯨꯛꯅ ꯂꯤꯛꯄꯅꯤ, ꯃꯦꯇꯜꯅ ꯍꯦꯜꯂꯤꯕ꯫ ꯀꯣꯄꯔ, ꯑꯦꯂꯨꯃꯤꯅꯤꯌꯝ, ꯃꯥꯒꯤ ꯃꯥꯒꯤ ꯁꯥꯔꯤꯕ ꯄꯣꯠꯁꯛ ꯑꯗꯨꯒꯤ ꯃꯇꯨꯡ ꯏꯟꯅ꯫ The pH of human blood is between. pH ꯍꯥꯏꯕꯗꯤ ꯄꯣꯇꯦꯟꯁꯤꯌꯦꯜ ꯑꯣꯐ ꯍꯥꯏꯗ꯭ꯔꯣꯖꯦꯟ ꯑꯥꯏꯌꯟ ꯍꯥꯏꯕ, ꯍꯥꯏꯗ꯭ꯔꯣꯖꯦꯟ ꯑꯥꯏꯌꯟꯒꯤ ꯑꯩꯈꯣꯏꯒꯤ ꯕ꯭ꯂꯗꯁꯤꯒ ꯔꯦꯟꯖꯁꯦ, ꯕ꯭ꯂꯗꯀꯤ pHꯁꯦ 0ꯗꯒꯤ 14 ꯐꯥꯎꯕ ꯔꯦꯟꯖ ꯂꯩꯌꯦꯕꯀꯣ꯫ ꯑꯗꯨ ꯁꯤꯒ ꯑꯩꯈꯣꯏꯒꯤ ꯍ꯭ꯌꯨꯃꯦꯟ ꯕ꯭ꯂꯗ, ꯑꯩꯈꯣꯏ ꯃꯤꯑꯣꯏꯕꯒꯤ ꯏꯁꯦ, ꯁꯤꯒꯤ ꯄꯣꯇꯦꯟꯁꯤꯌꯦꯜ ꯑꯣꯐ ꯍꯥꯏꯗ꯭ꯔꯣꯖꯦꯟꯁꯦ ꯀꯌꯥꯝ ꯌꯥꯎꯔꯤ ꯍꯥꯏꯕ ꯔꯦꯟꯖꯁꯦ 6.5ꯇꯒꯤ 7 ꯂꯩꯔꯦ, 7.5ꯇꯒꯤ 8 ꯂꯩꯔꯦ, 8ꯇꯒꯤ 9 ꯂꯩꯔꯦ, 4.5ꯇꯒꯤ 5 ꯂꯩꯔꯦꯀꯣ꯫ ꯑꯗꯨ ꯑꯣꯏꯔꯗꯤ ꯁꯤ ꯀꯌꯥ ꯑꯣꯏꯔꯅꯤ? 6.5ꯇꯒꯤ 7ꯁꯤ ꯂꯩꯔꯦ꯫ ꯑꯗꯨꯒ ꯈ꯭ꯋꯥꯏꯗꯒꯤ ꯀꯃꯟ ꯁꯦꯟꯁ ꯀꯣꯏꯁꯟ ꯑꯃꯒ, ꯋꯥꯇꯔꯒꯤ pH ꯀꯔꯤ ꯀꯌꯥ ꯑꯣꯏꯅꯤ ꯍꯥꯏꯔꯗꯤ ꯀꯔꯤ ꯑꯣꯏꯅꯤ? ꯑꯟꯁꯔ 7 ꯑꯣꯏꯅꯤ꯫ ꯁꯤꯃ ꯈꯪꯖꯤꯜꯂꯨꯀꯣ, ꯁꯤ ꯑꯦꯛꯖꯥꯝꯗ ꯂꯥꯛꯄꯅꯤ꯫ ꯋꯥꯇꯔꯁꯤꯗꯤ ꯀꯩꯅꯣ? ꯑꯩꯈꯣꯏꯒꯤ ꯗꯦꯂꯤ ꯂꯥꯏꯐꯇ ꯈ꯭ꯋꯥꯏꯗꯒꯤ ꯍꯦꯟꯅ ꯆꯪꯗꯕ ꯌꯥꯗ꯭ꯔꯕ ꯃꯆꯥꯛ ꯑꯃꯅꯦꯕꯀꯣ꯫ ꯑꯗꯣ ꯁꯤꯒꯤ ꯋꯥꯇꯔꯒꯤ ꯀꯦꯃꯤꯀꯦꯜ ꯐꯣꯔꯃꯨꯂꯥꯁꯨ ꯑꯦꯛꯖꯥꯝꯗꯗꯤ, ꯑꯁꯥꯝꯒꯤꯗꯗꯤ ꯍꯪꯕꯅꯤ, ꯑꯁꯥꯝ ꯄꯨꯂꯤꯁ, ꯑꯗꯒꯤ DHS, DMEꯗꯗꯤ ꯍꯪꯕꯅꯤ, H2O ꯍꯥꯏꯕ ꯋꯥꯇꯔꯒꯤ ꯀꯦꯃꯤꯀꯦꯜ ꯐꯣꯔꯃꯨꯂꯥ ꯁꯤꯁꯨ ꯏꯁꯜꯂꯨ꯫ 6 ꯄꯣꯏꯟ, ꯁꯣꯔꯤ, ꯁꯣꯔꯤ, ꯁꯤꯒ ꯌꯦꯡꯉꯨ, ꯍ꯭ꯌꯨꯃꯦꯟ ꯕ꯭ꯂꯗꯀꯤꯁꯦ ꯑꯣꯞꯁꯟ ꯅꯝꯕꯔ ꯀꯩꯅꯣ ꯅꯠꯇꯦꯕꯀꯣ, ꯑꯣꯞꯁꯟ ꯅꯝꯕꯔ A ꯅꯠꯇꯦ, ꯑꯣꯞꯁꯟ ꯅꯝꯕꯔ B ꯑꯣꯏꯒꯗꯕ꯫ ꯑꯣꯞꯁꯟ ꯅꯝꯕꯔ Bꯁꯦ 7.5ꯇꯒꯤ 8ꯁꯦ ꯁꯤꯅꯤꯀꯣ, 6.5 ꯅꯠꯇꯦ, ꯁꯣꯔꯤ꯫ ꯑꯗꯣ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯏꯁꯤꯡꯒꯤꯗꯤ 7ꯅꯦꯕꯀꯣ꯫ ꯋꯥꯇꯔꯁꯤ ꯅ꯭ꯌꯨꯇ꯭ꯔꯦꯜꯅꯤ, ꯑꯦꯁꯤꯗꯁꯨ ꯑꯣꯏꯗꯦ, ꯕꯦꯁꯁꯨ ꯑꯣꯏꯗꯦ, ꯑꯦꯁꯤꯗꯤꯛꯁꯨ ꯑꯣꯏꯗꯦ, ꯕꯦꯁ ꯑꯣꯏꯗꯦ꯫ ꯑꯗꯣ ꯁꯤꯒꯤꯁꯦ ꯑꯦꯁꯤꯗ ꯑꯦꯟ ꯕꯦꯁ ꯍꯥꯏꯅ ꯆꯦꯞꯇꯔ ꯌꯥꯎꯔꯤꯕ ꯀꯦꯃꯤꯁꯇ꯭ꯔꯤ ꯑꯗꯨꯒꯤꯅꯦꯕꯀꯣ꯫ What is the purest form of iron ꯍꯥꯏꯕ? ꯑꯥꯏꯔꯟꯁꯤꯒꯤ ꯄ꯭ꯌꯣꯔꯦꯁ ꯐꯣꯝꯁꯤ ꯀꯔꯤꯅꯣ? ꯄ꯭ꯌꯣꯔ ꯍꯥꯏꯗꯤ ꯈ꯭ꯋꯥꯏꯗꯒꯤ ꯍꯦꯟꯅ ꯁꯦꯡꯕꯁꯤ ꯁ꯭ꯇꯤꯜꯂ, ꯀꯥꯁ ꯑꯥꯏꯔꯟꯂ, ꯄꯤꯛ ꯑꯥꯏꯔꯟꯂ, ꯔꯣꯗ ꯑꯥꯏꯔꯟꯂ, ꯀꯔꯝꯕ ꯑꯣꯏꯅꯤ? ꯑꯟꯁꯔ ꯍꯥꯏꯔꯛꯑꯣ꯫ ꯀꯣꯏꯁꯟ 25 ꯌꯧꯔꯦ꯫ ꯀꯣꯏꯁꯟ ꯃꯊꯪ ꯃꯉꯥ ꯈꯛꯇꯅꯤ ꯉꯥꯏꯔꯦ꯫ ꯑꯗꯨꯒ GDꯒꯤꯁꯨ ꯑꯩ ꯃꯦꯔꯥꯊꯣꯟ ꯄꯨꯔꯛꯀꯅꯤ꯫ GKꯒꯤ ꯄꯥꯔꯠ ꯑꯃ ꯂꯩꯔꯦ꯫ GKꯁꯤꯒ ꯄꯨꯔꯥ ꯇꯣꯇꯦꯜ ꯍꯤꯁꯇ꯭ꯔꯤ, ꯖꯤꯑꯣꯒ꯭ꯔꯥꯐꯤ, ꯄꯣꯂꯤꯇꯤ, ꯑꯗꯩ ꯃꯊꯪꯗ ꯏꯀꯣꯅꯣꯃꯤꯛꯁ, ꯁꯤꯗꯤ ꯏꯀꯣꯅꯣꯃꯤ ꯑꯣꯔ ꯏꯀꯣꯅꯣꯃꯤꯛꯁꯁꯤ ꯌꯥꯝ ꯂꯥꯛꯏ ꯀꯣꯏꯁꯟꯕꯨꯗꯤ ꯈꯔ, ꯑꯗꯨꯗꯒꯤ ꯃꯔꯨꯑꯣꯏꯅ ꯁ꯭ꯇꯦꯇꯤꯛ GKꯅ ꯈꯔ ꯍꯦꯟꯅ ꯌꯥꯝꯍꯟꯒꯅꯤꯀꯣ꯫ ꯑꯗꯨꯃꯥꯏꯅ ꯑꯩ ꯇꯧꯔꯛꯀꯦ꯫ ꯑꯟꯁꯔꯁꯤ ꯀꯔꯤ ꯑꯣꯏꯔꯅꯤ? ꯄ꯭ꯌꯣꯔꯦꯁ ꯐꯣꯝ ꯑꯣꯐ ꯑꯥꯏꯔꯟꯁꯤ ꯔꯣꯗ ꯑꯥꯏꯔꯟꯁꯤꯅꯦꯕꯀꯣ꯫ ꯁꯤꯒ ꯑꯩ ꯑꯦꯛꯁꯄ꯭ꯂꯦꯟ ꯇꯧꯔꯔꯣꯏꯒꯦ꯫ ꯃꯊꯪ ꯌꯦꯡꯉꯨꯁꯦ꯫ ꯅꯝꯕꯔ 26ꯁꯤ ꯌꯦꯡꯉꯣ꯫ Detergents used for cleaning clothes and utensils contain ꯍꯥꯏ꯫ ꯑꯩꯈꯣꯏꯅ ꯁꯤꯖꯤꯟꯅꯔꯤꯕ ꯗꯤꯇꯔꯖꯦꯟꯁꯦ ꯁꯤꯒ ꯐꯤ ꯁꯨꯕ, ꯀꯣꯜ ꯂꯤꯛ ꯆꯥꯝꯕ ꯈꯣꯠꯄ ꯅꯠꯇ꯭ꯔꯒ ꯀꯣꯜ ꯐꯦꯡꯕ ꯈꯣꯠꯄꯁꯤꯒ ꯑꯩꯈꯣꯏꯅ ꯀꯔꯝꯕ ꯗꯤꯇꯔꯖꯦꯟꯁꯅꯣ? ꯅꯥꯏꯇ꯭ꯔꯦꯠꯁꯂ, ꯕꯥꯏꯀꯥꯔꯕꯣꯅꯦꯠꯁꯂ, ꯁꯜꯐꯣꯅꯦꯠꯁꯂ, ꯕꯤꯁꯃꯨꯇꯦꯠꯁꯂ, ꯀꯔꯝꯕ ꯑꯣꯏꯅꯤ? ꯑꯟꯁꯔ ꯍꯥꯏꯔꯛꯑꯣ ꯌꯦꯡꯁꯤ꯫ ꯅꯝꯕꯔ 26꯫ ꯅꯠꯇꯦ, ꯕꯤꯁꯃꯨꯠ ꯅꯠꯇꯦ꯫ Option number, yes, option number ꯁꯤꯁꯤ ꯑꯣꯏꯔꯅꯤ꯫ ꯁꯜꯐꯣꯅꯦꯠꯁꯤ ꯑꯩꯈꯣꯏꯅ ꯁꯤꯖꯤꯟꯅꯕ ꯗꯤꯇꯔꯖꯦꯟꯁꯅꯦꯕꯀꯣ꯫ ꯑꯗꯨꯅ ꯁꯤꯒꯤꯁꯦ ꯑꯟꯁꯔ, ꯑꯣꯞꯁꯟ ꯅꯝꯕꯔ ꯁꯤꯁꯦ ꯃꯁꯤꯅ ꯑꯟꯁꯔ ꯑꯣꯏꯔꯦ꯫ ꯐꯤꯁꯨ ꯆꯥꯝꯕꯒꯤ, ꯑꯗꯩ ꯃꯊꯪꯗ ꯀꯣꯜ ꯂꯤꯛ ꯆꯥꯝꯕ ꯈꯣꯠꯄ ꯃꯇꯝꯗ ꯑꯩꯈꯣꯏꯅ ꯁꯤꯖꯤꯟꯅꯕ ꯗꯤꯇꯔꯖꯦꯟꯁꯇꯣ, ꯋꯥꯁꯤꯡ ꯄꯥꯎꯗꯔ ꯅꯤꯔꯃꯥ ꯀꯥꯏꯅ ꯂꯩꯇ꯭ꯔꯣ? ꯁꯔꯐ ꯑꯦꯛꯁꯦꯜ, ꯚꯤꯝ ꯕꯥꯔ ꯀꯥꯏꯅ ꯂꯩꯗꯨꯗꯤ, ꯑꯗꯨꯏ ꯃꯌꯥꯝꯗꯣ ꯀꯔꯤꯅꯣ? Sulphonates. Curd is sour due to the presence of, ꯀꯔꯗ ꯍꯥꯏꯗꯤ ꯀꯩꯅꯣ? ꯑꯩꯈꯣꯏꯅ ꯗꯣꯏ ꯍꯥꯏꯅ ꯍꯥꯏꯕꯗꯣ ꯑꯁꯥꯕ ꯃꯇꯝꯗ ꯌꯥꯝ ꯆꯥꯕꯅꯦꯕꯀꯣ, ꯃꯗꯨ ꯆꯥꯔꯒ ꯏꯪꯊꯕꯅꯤ꯫ ꯑꯗꯣ ꯀꯔꯗꯁꯦ, ꯗꯣꯏꯁꯦ ꯁꯤꯜꯂꯞ ꯇꯧꯕꯅꯦꯕ, ꯇꯧꯗ꯭ꯔꯣ? ꯌꯦꯁ, ꯇꯧꯏ꯫ ꯀꯔꯤ ꯃꯔꯝꯒꯤꯅꯣ ꯍꯥꯏꯁꯤꯒ ꯀꯔꯝꯕ ꯑꯦꯁꯤꯗ ꯌꯥꯎꯔꯦ? Tartaric acid, lactic acid, acetic acid and oxalic acid. ꯀꯔꯤ ꯑꯣꯏꯅꯤ ꯁꯤ? ꯑꯟꯁꯔ ꯍꯥꯏꯔꯛꯑꯣ ꯌꯦꯡꯁꯤ꯫ ꯗꯣꯏꯗ ꯀꯔꯤ ꯌꯥꯎꯔꯤ? ꯑꯣꯞꯁꯟ ꯅꯝꯕꯔ ꯕꯤ ꯑꯣꯏꯔꯦ, ꯑꯩꯈꯣꯏ ꯂꯦꯛꯇꯤꯛ ꯑꯦꯁꯤꯗ, ꯆꯨꯝꯃꯦꯀꯣ꯫ ꯑꯣꯞꯁꯟ ꯅꯝꯕꯔ ꯕꯤꯁꯦ ꯃꯁꯤ ꯑꯟꯁꯔ ꯑꯣꯏꯔꯦ, ꯂꯦꯛꯇꯤꯛ ꯑꯦꯁꯤꯗꯁꯦ ꯌꯥꯎꯔꯤ꯫ ꯃꯔꯝ ꯑꯗꯨꯅꯅꯤ ꯁꯪꯒꯣꯝ ꯀꯩꯅꯣꯁꯦ, ꯗꯣꯏꯁꯦ ꯁꯤꯜꯂꯞ ꯇꯧꯔꯤꯗꯣ꯫ ꯔꯣꯍꯤꯠ ꯍꯧꯖꯤꯛꯇ ꯂꯥꯛꯏꯕ꯭ꯔꯣ? ꯃꯃꯥꯡꯗꯒꯤꯁꯨ ꯌꯦꯡꯉꯤꯔꯣ? ꯃꯊꯪ ꯀꯣꯏꯁꯟ ꯑꯃꯨꯛ ꯌꯦꯡꯉꯁꯤ꯫ Greenhouse effect is caused by a greenhouse. Greenhouse effect ꯍꯥꯏꯗꯤ ꯈꯪꯕ꯭ꯔꯥ? ꯑꯩꯈꯣꯏꯒꯤ ꯅꯨꯃꯤꯠꯀꯤ ꯃꯩꯁꯥꯁꯦ ꯄ꯭ꯔꯤꯊꯤꯕꯤꯗ ꯇꯥꯕ ꯃꯇꯝꯗꯀꯣ, ꯄ꯭ꯔꯤꯊꯤꯕꯤꯒꯤ ꯑꯀꯣꯏꯕ ꯍꯥꯏꯗꯤ ꯒ꯭ꯔꯤꯟꯍꯥꯎꯁꯁꯤꯒ ꯒꯦꯁ ꯈꯔ ꯂꯩꯌꯦꯕꯀꯣ, ꯑꯥꯔꯊꯀꯤ ꯁꯔꯐꯦꯁꯁꯤꯒ꯫ ꯃꯁꯤꯒꯤ ꯒꯦꯁꯁꯤꯅ ꯄ꯭ꯔꯤꯊꯤꯕꯤꯒꯤ ꯅꯨꯃꯤꯠꯀꯤ ꯃꯩꯁꯥ ꯑꯗꯨꯀꯣ, ꯅꯨꯃꯤꯠꯀꯤ ꯃꯩꯁꯥ ꯑꯗꯨ ꯁꯔꯨꯛ ꯈꯔ ꯑꯦꯕꯖꯣꯔꯕ ꯇꯧꯍꯧꯋꯤ, ꯑꯗꯨꯒ ꯁꯔꯨꯛ ꯈꯔ ꯑꯃꯅ ꯑꯃꯨꯛ ꯔꯤꯐ꯭ꯂꯦꯛ ꯇꯧꯗꯨꯅ ꯆꯠꯈꯤꯕ꯫ ꯃꯗꯨꯒꯤꯗꯨ ꯄ꯭ꯔꯣꯁꯦꯁꯇꯣ ꯃꯗꯨꯕꯨꯅꯤ ꯒ꯭ꯔꯤꯟꯍꯥꯎꯁ ꯏꯐꯦꯛ ꯍꯥꯏꯔꯤꯗꯣ꯫ ꯑꯗꯨ ꯁꯤꯒ ꯍꯧꯖꯤꯛꯀꯤ ꯑꯥꯔꯊꯀꯤ ꯑꯦꯠꯃꯣꯁꯐꯤꯌꯔꯁꯤꯒ ꯒꯦꯁ ꯈꯔ ꯌꯥꯎꯔꯦꯕ, ꯃꯗꯨꯕꯨꯅ ꯒ꯭ꯔꯤꯟꯍꯥꯎꯁ ꯒꯦꯁꯦꯁ ꯍꯥꯏꯔꯦ꯫ ꯒ꯭ꯔꯤꯟꯍꯥꯎꯁ ꯒꯦꯁꯦꯁꯁꯤ ꯀꯔꯤ ꯀꯔꯤꯅꯣ? ꯀꯥꯔꯕꯣꯟ ꯗꯥꯏꯑꯣꯛꯁꯥꯏꯗ ꯂꯩꯔꯦ, ꯀ꯭ꯂꯣꯔꯣꯐ꯭ꯂꯣꯔꯣꯀꯥꯔꯕꯣꯟ ꯂꯩꯔꯦ, ꯅꯥꯏꯇ꯭ꯔꯁ ꯑꯣꯛꯁꯥꯏꯗ ꯂꯩꯔꯦ, ꯑꯗꯨꯒꯤ ꯃꯇꯨꯡꯗ ꯋꯥꯇꯔ ꯂꯩꯔꯦ꯫ ꯁꯤꯁꯤꯡꯁꯤ ꯒ꯭ꯔꯤꯟꯍꯥꯎꯁ ꯒꯦꯁꯦꯁꯅꯦꯕꯀꯣ꯫ ꯑꯗꯨꯅ ꯒ꯭ꯔꯤꯟꯍꯥꯎꯁ ꯏꯐꯦꯛꯁꯤ ꯀꯔꯤꯅ ꯑꯣꯏꯍꯜꯂꯤꯅꯣ ꯌꯦꯡꯉꯨꯁꯦ꯫ ꯁꯤꯒ ꯑꯟꯁꯔ ꯀꯔꯤ ꯑꯣꯏꯔꯅꯤ ꯁꯦ? ꯀꯥꯔꯕꯣꯟ ꯗꯥꯏꯑꯣꯛꯁꯥꯏꯗ, CO2ꯁꯦ ꯃꯁꯤꯅ ꯑꯟꯁꯔ ꯑꯣꯏꯔꯦ꯫ Nitrogen, carbon monoxide, nitrogen dioxide ꯁꯤ ꯒ꯭ꯔꯤꯟ ꯍꯥꯎꯁ ꯒꯦꯁꯦꯁ ꯅꯠꯇꯦ꯫ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯒ꯭ꯌꯥꯟ ꯇꯥꯔꯕꯣ? ꯃꯊꯪ ꯌꯦꯡꯉꯨꯁꯦ꯫ The gas used for filling weather balloons ꯍꯥꯏ꯫ ꯑꯩꯈꯣꯏ ꯅꯨꯡꯁꯤꯠꯇ ꯕꯦꯂꯨꯟ ꯄꯥꯏꯗ꯭ꯔꯣ? ꯑꯗꯨꯒ ꯁꯤ ꯀꯔꯝꯕ ꯒꯦꯁ ꯑꯩꯈꯣꯏꯅ ꯐꯤꯜ ꯇꯧꯏꯀꯣ? ꯑꯗꯨꯒꯤ ꯒꯦꯁꯇꯣ ꯀꯔꯝꯕꯅꯣ ꯍꯥꯏ? ꯍꯤꯂꯤꯌꯝꯂ, ꯍꯥꯏꯗ꯭ꯔꯣꯖꯦꯟꯂ, ꯑꯦꯌꯔꯂ, ꯅꯥꯏꯇ꯭ꯔꯣꯖꯦꯟꯂ, ꯀꯔꯤ ꯑꯣꯏꯅꯤ? Hydrogen, helium, lithium, beryllium, boron ꯀꯥꯏꯅ ꯌꯥꯎꯕꯅꯦꯀꯣ ꯄꯤꯔꯤꯌꯣꯗꯤꯛ ꯇꯦꯕꯜꯗ꯫ ꯑꯦꯂꯤꯃꯦꯟꯠꯁꯀꯤ ꯑꯦꯇꯣꯃꯤꯛ ꯅꯝꯕꯔ, ꯑꯦꯇꯣꯃꯤꯛ ꯃꯥꯁ ꯀꯥꯏꯅ ꯌꯥꯎꯕꯅꯦꯕꯀꯣ꯫ ꯁꯥꯏꯟꯁ ꯇꯝꯃꯛꯄꯁꯤꯡꯗꯤ ꯈꯪꯂꯝꯒꯅꯤ꯫ ꯀꯔꯤ ꯑꯣꯏꯅꯤ ꯁꯤꯒꯤ ꯒꯦꯁꯁꯤ ꯀꯩꯅꯣ? ꯍꯤꯂꯤꯌꯝꯂ, ꯍꯥꯏꯗ꯭ꯔꯣꯖꯦꯟꯂ? Watching from Thoubal, Manipur, Waikhom Ravi. Helium ꯑꯣꯏꯔꯅꯦꯕꯀꯣ꯫ Helium ꯒꯦꯁꯁꯤ ꯁꯤꯅꯦꯕꯀꯣ꯫ ꯑꯩꯈꯣꯏꯒꯤ ꯋꯦꯗꯔ ꯕꯦꯂꯨꯟꯁꯤꯒ ꯁꯤꯖꯤꯟꯅꯔꯤꯕ ꯒꯦꯁꯁꯤ ꯐꯤꯜ ꯇꯧꯔꯤꯁꯤ ꯀꯩꯅꯣ? ꯍꯤꯂꯤꯌꯝꯅꯤ꯫ ꯌꯥꯔꯕꯣ? ꯃꯊꯪꯒꯤ ꯀꯣꯏꯁꯟ ꯌꯦꯡꯉꯁꯤ꯫ ꯃꯊꯪꯒꯤ ꯑꯔꯣꯏꯕꯅꯤ ꯁꯤ꯫ ꯉꯁꯤꯒꯤꯗꯤ ꯀꯣꯏꯁꯟ 30 ꯈꯛꯇꯅꯤ꯫ Which of the following chemicals used in photography? ꯍꯥꯟꯅꯒꯤ ꯃꯇꯝꯗꯗꯤ ꯄ꯭ꯔꯤꯟꯇꯔ ꯂꯩꯔꯝꯗꯦ, ꯀꯃꯥꯏꯅ ꯇꯧꯔꯝꯃꯤ? ꯑꯩꯗꯤ ꯀꯦꯃꯤꯀꯦꯜ ꯑꯃꯒ ꯌꯨꯁ ꯇꯧꯔꯒ ꯇꯛꯂꯒ ꯑꯗꯨꯒ ꯄꯨꯊꯣꯛꯏꯃꯦꯕ ꯐꯣꯇꯣꯁꯦꯀꯣ꯫ ꯃꯗꯨꯒꯤ ꯀꯦꯃꯤꯀꯦꯜꯗꯨ ꯀꯔꯤꯅꯣ? Aluminium hydroxide, silver bromide, potassium chloride, sodium chloride. ꯀꯔꯤ ꯑꯣꯏꯅꯤ ꯍꯥꯏꯔꯣ ꯌꯦꯡꯁꯤ꯫ ꯎꯗꯕ ꯌꯥꯝ ꯀꯨꯏꯔꯦ꯫ ꯎꯔꯦꯗꯅ ꯉꯁꯤ꯫ ꯃꯥꯂꯦꯝ ꯃꯩ꯫ ꯇꯧꯅꯤ, ꯇꯧꯅꯤ, ꯗꯦꯂꯤ ꯇꯧꯔꯅꯤꯀꯣ, ꯗꯦꯂꯤ ꯇꯧꯔꯅꯤ ꯀ꯭ꯂꯥꯁ꯫ ꯑꯗꯣ ꯍꯌꯦꯡꯗꯤ ꯇꯧꯔꯣꯏ, ꯍꯌꯦꯡꯗꯤ ꯈꯤꯇꯪ ꯂꯨꯍꯣꯡꯕ ꯑꯃꯈꯛ ꯂꯩ, ꯑꯗꯨꯅ ꯍꯌꯦꯡꯁꯤꯗꯤ ꯇꯧꯔꯣꯏ꯫ ꯁꯟꯗꯦꯗꯒꯤ ꯁꯨꯝ ꯑꯩꯈꯣꯏ ꯀꯟꯇꯤꯅ꯭ꯌꯨ ꯑꯣꯏꯅ ꯀ꯭ꯂꯥꯁ ꯇꯧꯅꯤ꯫ ꯃꯌꯥꯝꯁꯨ ꯂꯥꯛꯄꯤꯌꯨ꯫ SSCꯒꯤꯁꯨ ꯇꯧꯅꯤ, ꯑꯗꯒꯤ ꯑꯩꯈꯣꯏꯒꯤ ꯑꯁꯥꯝ ꯁ꯭ꯇꯦꯠꯀꯤ ꯊꯥꯒꯗꯕ ꯑꯦꯛꯖꯥꯝꯁꯤꯡꯒꯤꯁꯨ ꯃꯗꯨꯒꯤꯁꯨ ꯀ꯭ꯂꯥꯁ ꯇꯧꯅꯦꯕꯀꯣ꯫ ꯁꯤ ꯀꯔꯤ ꯑꯣꯏꯔꯦ ꯑꯟꯁꯔꯁꯦ? ꯑꯦꯂꯨꯃꯤꯅꯤꯌꯝ ꯍꯥꯏꯗ꯭ꯔꯣꯛꯁꯥꯏꯗꯂ, ꯁꯤꯜꯚꯔ ꯕ꯭ꯔꯣꯃꯥꯏꯗꯂ, ꯄꯣꯇꯥꯁꯤꯌꯝ ꯀ꯭ꯂꯣꯔꯥꯏꯗꯂ, ꯀꯔꯤ ꯑꯣꯏꯅꯤ ꯁꯦ? ꯁꯤꯜꯚꯔ ꯕ꯭ꯔꯣꯃꯥꯏꯗ, ꯁꯤꯜꯚꯔ ꯕ꯭ꯔꯣꯃꯥꯏꯗ ꯀꯣ꯫ ꯆꯨꯝꯃꯦꯕꯀꯣ, ꯁꯤꯜꯚꯔ ꯕ꯭ꯔꯣꯃꯥꯏꯗꯁꯦ ꯃꯁꯤꯅ ꯑꯟꯁꯔ ꯑꯣꯏꯔꯦ꯫ ꯅꯠꯇ꯭ꯔꯣ? ꯑꯦꯂꯨꯃꯤꯅꯤꯌꯝ ꯍꯥꯏꯗ꯭ꯔꯣꯛꯁꯥꯏꯠ ꯅꯠꯇꯦ, ꯁꯤꯜꯚꯔ ꯕ꯭ꯔꯣꯃꯥꯏꯠꯅꯤꯀꯣ꯫ ꯁꯤꯜꯚꯔ ꯕ꯭ꯔꯣꯃꯥꯏꯠ ꯁꯤꯒ ꯂꯩꯔꯦ꯫ ꯑꯟꯁꯔꯁꯤ ꯀꯌꯥ ꯑꯣꯏꯔꯅꯤ? ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯃꯁꯤꯒꯤ ꯀꯦꯃꯤꯀꯦꯜ ꯐꯣꯔꯃꯨꯂꯥ ꯍꯥꯏꯔꯛꯄ ꯇꯥꯔꯒꯗꯤ ꯁꯤꯜꯚꯔꯁꯤ ꯀꯩꯅꯣ? AgNꯤ, ꯕ꯭ꯔꯣꯃꯥꯏꯠꯁꯤꯅ Br, AgBr ꯍꯥꯏꯔꯦꯀꯣ꯫ ꯃꯁꯤꯒꯤ ꯀꯦꯃꯤꯀꯦꯜ ꯐꯣꯔꯃꯨꯂꯥ꯫ ꯒ꯭ꯌꯥꯟ ꯇꯥꯔꯕꯣ? ꯁꯥꯔꯒꯤ ꯁꯥꯔꯠꯇꯨ ꯌꯥꯝ ꯐꯖꯩ꯫ ꯐꯖꯕ꯭ꯔꯣ? ꯑꯜꯐꯥꯁ, ꯅꯨꯡꯉꯥꯏꯔꯤꯕ꯭ꯔꯣ ꯅꯪꯕꯣ? ꯌꯥꯔꯕꯣ? ꯉꯁꯤꯒꯤꯗꯤ ꯀꯣꯏꯁꯟ 30ꯅꯦꯕ ꯇꯧꯔꯤꯁꯦꯀꯣ꯫ ꯑꯗꯣ ꯑꯩꯅ ꯁꯦꯝꯖꯔꯤꯕ ꯚꯤꯗꯤꯑꯣ ꯑꯁꯤ, ꯑꯗꯨꯒ ꯁꯤꯒ ꯂꯩꯔꯤꯕ ꯀꯣꯏꯁꯟ ꯃꯌꯥꯝꯁꯤꯗꯤ SSCꯒꯤ ꯄ꯭ꯔꯤꯚꯤꯌꯁ ꯏꯌꯥꯔ ꯉꯥꯛꯇꯅꯤ꯫ ꯑꯗꯨꯒ ꯀꯥꯟꯅꯕꯗꯤ ꯍꯦꯟꯅ ꯀꯥꯟꯅꯗꯧꯔꯤꯁꯦ DMEꯒꯤ ꯑꯦꯛꯖꯥꯝ ꯊꯥꯒꯗꯕ, ꯑꯁꯥꯝ ꯄꯨꯂꯤꯁꯀꯤ ꯑꯦꯛꯖꯥꯝ ꯊꯥꯒꯗꯕ ꯃꯣꯏꯒꯤꯅ ꯍꯦꯜꯂꯦ꯫ ꯑꯗꯨꯒ SSC GDꯒꯤ ꯑꯣꯏꯅ ꯑꯩ ꯃꯦꯔꯥꯊꯣꯟ ꯀ꯭ꯂꯥꯁ ꯁꯥꯏꯟꯁꯀꯤ ꯑꯃ ꯄꯨꯗꯨꯅ ꯂꯥꯛꯀꯅꯤ, ꯑꯗꯒꯤ GK GSꯀꯤ ꯀ꯭ꯂꯥꯁ ꯑꯃ ꯄꯨꯗꯨꯅ ꯂꯥꯛꯀꯅꯤ꯫ ꯍꯥꯏꯗꯤ ꯃꯊꯪꯒꯤ ꯉꯁꯤ ꯗꯦꯠ ꯀꯌꯥꯅꯣ? ꯗꯦꯠ 7ꯅꯤ ꯅꯠꯇ꯭ꯔꯥ? ꯗꯦꯠ 10ꯒꯤ ꯑꯗꯨꯋꯥꯏꯗ ꯑꯩ ꯑꯃ ꯇꯧꯔꯅꯤ, ꯑꯗꯩ 11, 12ꯀꯤ ꯑꯗꯨꯋꯥꯏꯗ ꯑꯃ ꯇꯧꯔꯅꯤ꯫ ꯑꯗꯨꯃꯥꯏꯅ ꯇꯧꯁꯤ꯫ ꯃꯦꯠꯁꯁꯨ ꯇꯧꯅꯤ꯫ ꯑꯗꯣ ꯍꯟꯗꯛꯇꯤꯀꯣ, ꯍꯟꯗꯛꯇꯤ ꯑꯩ ꯃꯦꯠꯁ ꯌꯥꯝ ꯇꯥꯛꯑꯔꯣꯏ, ꯃꯦꯠꯁ ꯈꯔ, ꯃꯦꯠꯁꯁꯦ ꯂꯜꯂꯅꯤꯀꯣ꯫ ꯑꯗꯨꯒ ꯍꯧꯖꯤꯛ ꯑꯩꯅ ꯇꯥꯛꯇꯣꯔꯤꯁꯤ ꯃꯔꯨ ꯑꯣꯏꯅ ꯏꯪꯂꯤꯁꯀ ꯑꯗꯒꯤ GK GSꯀ ꯑꯅꯤꯃꯛꯁꯤ SSCꯒꯤ ꯑꯣꯏꯒꯦꯔꯥ, ꯑꯁꯥꯝꯒꯤ ꯑꯦꯛꯖꯥꯝꯒꯤ ꯑꯣꯏꯒꯦꯔꯥ, ꯔꯦꯜꯋꯦꯒꯤ ꯑꯣꯏꯒꯦꯔꯥ, SSC ꯔꯦꯜꯋꯦꯒꯤ ꯑꯅꯤꯃꯛꯀꯤꯗꯤ ꯀꯝꯕꯥꯏꯟ ꯑꯣꯏꯅ ꯐꯖꯅ ꯇꯧꯔꯛꯀꯅꯤ꯫ ꯁ꯭ꯇꯦꯇꯤꯛ GK ꯑꯍꯥꯟꯕꯗ ꯃꯔꯨꯑꯣꯏꯕ ꯊꯤꯑꯣꯔꯤ ꯇꯥꯛꯀꯅꯤ, ꯑꯗꯨꯒꯤ ꯃꯇꯨꯡꯗ ꯀꯣꯏꯁꯟꯁ ꯃꯌꯥꯝ ꯑꯃ ꯗꯤꯁꯀꯁ ꯇꯧꯅꯤ꯫ ꯑꯗꯨꯃꯥꯏꯅ ꯇꯧꯁꯤ꯫ ꯍꯟꯗꯛꯇꯤ ꯐꯖꯅ ꯇꯧꯔꯅꯤ꯫ ꯑꯩꯁꯨ ꯐꯖꯅ ꯄ꯭ꯔꯤꯄꯦꯌꯔ ꯇꯧꯔꯤꯕꯀꯣ꯫ ꯑꯗꯨꯅꯤ ꯉꯁꯤꯒꯤꯗꯤ ꯑꯩꯈꯣꯏ ꯀ꯭ꯂꯥꯁꯁꯦ ꯀꯣꯏꯁꯟ 30ꯅꯤ꯫ ꯑꯗꯣ ꯑꯁꯥꯝ ꯄꯨꯂꯤꯁ ꯊꯥꯒꯗꯕ ꯑꯃꯁꯨꯡ DME exam ꯊꯥꯒꯗꯕꯁꯤꯡꯒꯤꯗꯤ ꯁꯤꯈꯩꯗꯤ ꯀꯣꯏꯁꯟ ꯁꯣꯏꯗꯅ ꯐꯪꯒꯅꯤ꯫ ꯁꯥꯏꯟꯁꯀꯤ ꯑꯣꯏꯒꯦꯔꯥ, GKꯒꯤ ꯑꯣꯏꯒꯦꯔꯥ, ꯑꯩꯅ ꯇꯧꯔꯛꯄ ꯃꯌꯥꯝꯁꯦ ꯀ꯭ꯂꯥꯁꯇ ꯌꯨꯇ꯭ꯌꯨꯕꯀꯤꯁꯤꯡꯁꯦ ꯐꯖꯅ ꯄꯥꯎ, ꯁꯣꯏꯗꯅ ꯑꯦꯛꯖꯥꯝꯗ ꯀꯃꯟ ꯇꯥꯅꯤꯕꯀꯣ꯫ ꯑꯗꯣ DMEꯒꯤ ꯑꯦꯛꯖꯥꯝꯁꯤꯗꯤ ꯌꯥꯝ ꯂꯨꯗꯕꯅꯤ꯫ ꯑꯗꯣ ꯍꯤꯁꯇ꯭ꯔꯤꯒꯤ ꯀꯣꯏꯁꯟ ꯌꯥꯝ ꯂꯥꯛꯏ, ꯑꯁꯥꯝꯗꯒꯤꯗꯤ ꯌꯥꯝ ꯂꯤꯛꯅ ꯂꯥꯛꯏ, ꯑꯗꯒꯤ ꯋꯥꯔꯜꯒꯤ ꯈꯔꯒ ꯂꯥꯛꯀꯅꯤ, ꯌꯥꯝꯅ ꯅꯠꯇꯦ꯫ ꯏꯟꯗꯤꯌꯥꯟ ꯍꯤꯁꯇ꯭ꯔꯤꯗꯒꯤꯗꯤ ꯌꯥꯝ ꯂꯥꯛꯏꯕꯀꯣ꯫ ꯑꯗꯒꯤ ꯏꯪꯂꯤꯁ ꯍꯥꯏꯔꯦ ꯌꯥꯝꯅ ꯂꯥꯏꯔꯦ, ꯀꯂꯦꯛꯇꯤꯞ ꯅꯥꯎꯟ ꯂꯥꯛꯀꯅꯤ, ꯐꯤꯜ ꯏꯟ ꯗ ꯕ꯭ꯂꯦꯡꯛꯁ ꯑꯗꯨꯃꯥꯏꯅ ꯂꯥꯛꯀꯅꯤ꯫ ꯑꯗꯨꯁꯤꯡꯗꯨꯗꯅꯤ ꯂꯥꯛꯏꯗꯣ DMEꯒꯤꯗꯣ꯫ ꯑꯗꯒꯤ ꯑꯦꯗꯖꯦꯛꯇꯤꯞ ꯀꯔꯝꯕꯅꯣ ꯄꯨꯊꯣꯛꯑꯣ ꯍꯥꯏꯕꯒꯨꯝꯕꯒ ꯑꯣꯞꯁꯟ ꯃꯔꯤꯗꯒꯤ, ꯇꯦꯟꯁ ꯑꯗꯨꯃꯥꯏꯅ ꯂꯥꯛꯀꯅꯤ, ꯀꯣꯏꯁꯟ ꯇꯦꯛ ꯂꯥꯛꯀꯅꯤ, ꯗꯤꯇꯔꯃꯤꯅꯔꯁꯇꯤ ꯌꯥꯝ ꯂꯥꯛꯏ, ꯑꯗꯨꯁꯨ ꯂꯥꯛꯀꯅꯤ꯫ ꯑꯗꯒꯤ ꯑꯥꯔꯇꯤꯀꯜꯁ, ꯄ꯭ꯔꯣꯅꯥꯎꯟ, ꯑꯁꯤꯁꯤꯡꯁꯦ ꯂꯥꯛꯏꯕꯀꯣ꯫ ꯑꯗꯒꯤ ꯁꯤꯅꯣꯅꯤꯝꯁ, ꯑꯦꯟꯇꯣꯅꯤꯝꯁ ꯂꯩꯔꯦ, ꯄ꯭ꯔꯣꯚꯥꯔꯕꯁ ꯂꯩꯔꯦ, ꯄꯥꯎꯔꯧ ꯂꯩꯔꯦ, ꯑꯗꯨꯁꯤꯡꯗꯨ ꯂꯥꯛꯏ꯫ DMEꯒꯤ ꯑꯦꯛꯖꯥꯝꯁꯦ ꯀꯩꯅꯣ, ꯃꯥꯔꯆꯀꯤ ꯇꯥꯡ 9ꯗ ꯑꯣꯏ ꯃꯥꯜꯂꯦ ꯑꯦꯛꯖꯥꯝ ꯑꯣꯏꯗꯧꯔꯤꯁꯦ, ꯃꯥꯔꯆꯀꯤ ꯇꯥꯡ 9, ꯊꯥ ꯑꯃ ꯄꯨꯔꯥ ꯂꯩꯔꯤ꯫ ꯁꯤ ꯃꯅꯨꯡꯗ ꯑꯩꯒꯤ ꯃꯥꯏꯀꯩꯗꯒꯤ ꯍꯥꯏꯐꯦꯠ ꯍꯦꯜꯞ ꯇꯧꯅꯤꯕꯀꯣ꯫ ꯑꯩꯒꯤ ꯃꯥꯏꯀꯩꯗꯒꯤ ꯉꯝꯕ GK, GSꯀꯤ ꯑꯣꯏꯒꯦꯔꯥ, ꯃꯦꯠꯁꯀꯤ ꯑꯣꯏꯒꯦꯔꯥ, ꯏꯪꯂꯤꯁꯀꯤ ꯑꯣꯏꯒꯦꯔꯥ, ꯇꯛꯈꯥꯏꯔ ꯂꯣꯏꯔꯦ꯫ ꯑꯗꯣ SSC ꯔꯦꯜꯋꯦꯒꯤꯁꯨ ꯇꯧꯁꯤ꯫ ꯍꯣꯏ, ꯁꯣꯏꯗꯅ ꯇꯧꯅꯤ꯫ SSC ꯔꯦꯜꯋꯦꯒꯤꯁꯨ ꯑꯩ ꯍꯧꯖꯤꯛ GK ꯑꯣꯏꯅ ꯇꯥꯛꯂꯅꯤ꯫ ꯑꯩ ꯍꯥꯟꯅꯗꯤ ꯃꯦꯠꯁ ꯁ꯭ꯄꯦꯁꯤꯌꯦꯜ ꯑꯣꯏꯔꯝꯃꯤ, ꯑꯗꯣ ꯍꯧꯖꯤꯛ ꯑꯩ GK special ꯑꯣꯏꯕ ꯇꯥꯔꯦ ꯈꯔꯅꯤ꯫ GDꯒꯤ ꯑꯦꯛꯖꯥꯝ ꯊꯥꯅꯔꯕꯣ? ꯅꯈꯣꯏ ꯃꯅꯨꯡꯗ ꯑꯦꯛꯖꯥꯝ ꯊꯥꯕ ꯌꯥꯎꯕ꯭ꯔꯣ? ꯀꯃꯥꯏꯅ ꯇꯧꯒꯦ? ꯀꯣꯏꯁꯟ ꯄꯦꯇꯔꯟ, GK, GS ꯀꯃꯥꯏꯅ ꯂꯥꯛꯏ? ꯃꯦꯠꯁꯇꯤ ꯁꯨꯝ ꯍꯥꯟꯅꯒꯤ ꯃꯑꯣꯡꯗ ꯂꯥꯛꯂꯝꯒꯅꯤ꯫ ꯑꯩꯅ ꯁꯨꯝ ꯍꯥꯏꯗꯤ ꯃꯄꯥꯟꯒꯤ ꯍꯤꯟꯗꯤ ꯂꯣꯟꯕꯁꯤꯡꯒꯤ ꯑꯦꯛꯖꯥꯝꯒꯤ ꯑꯦꯅꯥꯂꯥꯏꯁꯤꯁ ꯌꯦꯡꯕ ꯃꯇꯝꯗꯀꯣ, ꯁ꯭ꯇꯨꯗꯦꯟꯁꯤꯡꯅ ꯀꯣꯏꯁꯟꯗꯤ ꯌꯥꯝꯅ ꯂꯨꯗꯦꯅ ꯍꯥꯏ, ꯀꯣꯏꯁꯟ ꯂꯥꯏ ꯍꯥꯏꯌꯦꯕ ꯃꯣꯏꯅ, ꯁ꯭ꯇꯨꯗꯦꯟꯁꯤꯡꯗꯨꯅ ꯍꯥꯏꯕꯗꯣ꯫ ꯐꯔꯦ, ꯑꯗꯨꯗꯤ ꯃꯌꯥꯝ ꯑꯩꯈꯣꯏ ꯂꯣꯏꯁꯤꯜꯂꯁꯤ ꯀ꯭ꯂꯥꯁꯁꯦꯀꯣ꯫ ꯍꯌꯦꯡꯗꯤ ꯀ꯭ꯂꯥꯁ ꯇꯧꯔꯣꯏ, ꯑꯗꯣ ꯍꯪꯆꯤꯠ ꯁꯟꯗꯦ ꯅꯨꯃꯤꯠ ꯀ꯭ꯂꯥꯁ ꯇꯧꯅꯤ꯫ ꯑꯗꯒꯤ GDꯒꯤ ꯅꯨꯃꯤꯠ ꯅꯤꯅꯤ ꯍꯨꯝꯅꯤ ꯃꯇꯨꯡꯗ ꯑꯩ ꯃꯦꯔꯥꯊꯣꯟ ꯑꯃꯈꯛ ꯄꯨꯗꯨꯅ ꯂꯥꯛꯀꯅꯤ, GK GSꯀꯤ꯫ ꯍꯥꯏꯐꯦꯠ ꯀꯨꯏꯅ ꯇꯧꯅꯤ ꯃꯦꯔꯥꯊꯣꯟꯗꯀꯣ꯫ ꯑꯗꯣ ꯃꯌꯥꯝ ꯂꯥꯛꯑꯣ ꯂꯣꯏꯅ꯫ ꯑꯩꯈꯣꯏꯒꯤ ꯃꯅꯤꯄꯨꯔꯗ ꯂꯩꯔꯤꯕ ꯏꯆꯤꯜ ꯏꯅꯥꯎ ꯃꯌꯥꯝ ꯑꯃ ꯑꯩꯒꯤ ꯁꯕꯁꯀ꯭ꯔꯥꯏꯕꯔꯁꯨ ꯂꯩ, ꯑꯗꯣ ꯀ꯭ꯂꯥꯁ ꯇꯧꯗꯕꯅꯤꯅ ꯃꯈꯣꯏꯁꯨ ꯂꯥꯛꯇ꯭ꯔꯦ꯫ ꯔꯤꯒꯨꯂꯔ ꯀ꯭ꯂꯥꯁ ꯇꯧꯕ ꯑꯃ ꯆꯪꯉꯤ ꯌꯨꯇ꯭ꯌꯨꯕ ꯍꯥꯏꯔꯤꯁꯦ꯫ ꯑꯗꯨꯒꯅꯤ ꯁ꯭ꯇꯨꯗꯦꯟ ꯂꯥꯛꯂꯤꯁꯤꯀꯣ꯫ ꯑꯗꯨꯅ ꯑꯩꯁꯨ ꯍꯟꯗꯛ ꯇꯧꯕ ꯉꯝꯃꯨꯗ꯭ꯔꯦ, ꯌꯨꯝꯒꯤ ꯑꯅꯥ ꯑꯌꯦꯛ ꯌꯥꯎꯔꯨꯔꯦꯕ ꯃꯌꯥꯝ ꯑꯃꯀꯣ, ꯑꯗꯨꯅ ꯑꯩ ꯂꯥꯛꯄ ꯉꯝꯗ꯭ꯔꯦ꯫ ꯑꯗꯣ ꯍꯧꯖꯤꯛꯇꯤ ꯔꯤꯒꯨꯂꯔ ꯑꯣꯏꯅ ꯇꯧꯒꯦꯅ ꯈꯜꯂꯤ꯫ ꯑꯗꯨ ꯉꯁꯤ ꯀ꯭ꯂꯥꯁꯁꯤꯗꯤ ꯑꯩꯈꯣꯏ ꯉꯁꯤ ꯂꯣꯏꯁꯤꯜꯂꯁꯤ ꯃꯌꯥꯝ, ꯒꯨꯗ ꯅꯥꯏꯠ ꯇꯧꯔꯒꯦ꯫ ꯍꯌꯦꯡ ꯁꯟꯗꯦ ꯑꯃꯨꯛ ꯎꯅꯔꯁꯤ꯫